ꯑꯥꯠꯃꯥ ꯁꯥꯟꯇꯤꯅ ꯏꯪꯅ ꯆꯤꯛꯅ ꯒꯣꯂꯣꯀꯗ ꯆꯩꯇꯅ ꯗꯦꯕꯒꯤ ꯃꯅꯥꯏ ꯑꯣꯏꯅ, ꯃꯅꯥꯏꯒꯤ ꯃꯅꯥꯏ ꯑꯣꯏꯅ ꯂꯩꯅꯅꯕꯒꯤꯗꯃꯛ ꯄꯥꯡꯊꯣꯛꯏꯕ ꯑꯗꯨꯒꯨꯝꯂꯕ ꯀꯥꯔꯖꯅꯤ ꯙꯔꯃꯅꯤ꯫ ꯃꯔꯝ ꯑꯗꯨꯅ ꯍꯟꯗꯛ ꯁꯩꯅꯥꯁ ꯒ꯭ꯔꯍꯟ ꯍꯥꯏꯔꯤꯕ, ꯁꯩꯅꯥꯁ ꯍꯥꯏꯔꯤꯕ ꯄꯣꯠꯁꯛ ꯑꯁꯤ ꯁꯩꯇ, ꯗ꯭ꯋꯥꯄꯨ, ꯇ꯭ꯔꯦꯇꯥ, ꯀꯂꯤ ꯍꯥꯏꯔꯤꯕ ꯖꯨꯒ ꯃꯔꯤ ꯑꯁꯤꯗ ꯁꯩꯅꯥꯁ ꯒ꯭ꯔꯍꯟ ꯍꯥꯏꯕꯁꯤ ꯑꯗꯨꯃꯛ ꯄꯥꯡꯊꯣꯛꯇꯨꯅ ꯂꯥꯛꯏ꯫ ꯍꯥꯏꯔꯤꯕ ꯖꯨꯒ ꯃꯔꯤꯁꯤꯗ ꯄꯥꯡꯊꯣꯛꯏꯕ ꯁꯩꯅꯥꯁ ꯒ꯭ꯔꯍꯟꯁꯤ ꯑꯃꯒ ꯑꯃꯒ ꯃꯥꯟꯅꯗ꯭ꯔꯤ꯫ ꯁꯩꯅꯥꯁ ꯒ꯭ꯔꯍꯟ ꯍꯥꯏꯕꯁꯤ ꯁꯩꯇ ꯌꯨꯒ ꯑꯗꯨ ꯑꯃꯗꯨꯗ ꯁꯩꯅꯥꯁ ꯒ꯭ꯔꯍꯟ ꯆꯠꯂꯝꯕꯒꯤ ꯄꯨꯔꯥꯟꯗ ꯁꯥꯁꯇ꯭ꯔꯗ ꯅꯤꯡꯊꯤꯅ ꯎꯕ ꯐꯪꯉꯤ꯫ ꯔꯤꯁꯤ ꯁ꯭ꯔꯪꯒꯅꯆꯤꯡꯕ, ꯁ꯭ꯔꯪꯒ ꯔꯤꯁꯤꯅꯆꯤꯡꯕ ꯃꯈꯣꯏꯁꯤꯡ ꯑꯗꯨ ꯃꯗꯨꯅ ꯕꯣꯟꯗ ꯁꯩꯅꯥꯁ ꯒ꯭ꯔꯍꯟ ꯂꯧꯗꯨꯅ ꯆꯠꯈꯤꯕ꯫ ꯗ꯭ꯋꯥꯄꯨꯔ ꯀꯧꯕ ꯌꯨꯒ ꯑꯗꯨ ꯑꯃꯗꯨꯗꯁꯨ ꯑꯗꯨꯃꯛ ꯁꯩꯅꯥꯁ ꯒ꯭ꯔꯍꯟ ꯂꯧꯏ꯫ ꯇ꯭ꯔꯦꯇꯥ ꯀꯧꯕ ꯔꯥꯝꯒꯤ ꯌꯨꯒ ꯑꯗꯨ ꯑꯃꯗꯨꯗꯁꯨ ꯁꯩꯅꯥꯁ ꯒ꯭ꯔꯍꯟꯁꯤ ꯂꯧꯕꯅ ꯔꯥꯃꯥꯌꯟꯗ ꯐꯖꯅ ꯅꯤꯡꯊꯤꯅ ꯎꯠꯂꯤ꯫ ꯄ꯭ꯔꯚꯨ ꯔꯥꯃꯆꯟꯗ꯭ꯔꯅ ꯕꯣꯟꯗ ꯂꯥꯛꯀꯗꯕ ꯂꯝꯕꯤ ꯑꯗꯨ ꯃꯗꯨꯗ ꯁꯩꯅꯥꯁ ꯒ꯭ꯔꯍꯟ ꯂꯧꯗꯨꯅ ꯂꯩꯔꯝꯕꯤ ꯁꯩꯅꯥꯁꯤꯅꯆꯤꯡꯕ ꯃꯌꯥꯝ ꯑꯃ ꯔꯥꯃꯥꯌꯟꯗ ꯊꯦꯡꯅꯔꯤ꯫ ꯑꯗꯨꯒ ꯃꯍꯥꯚꯥꯔꯠ ꯂꯣꯏꯔꯕꯗꯁꯨ ꯁꯩꯅꯥꯁ ꯒ꯭ꯔꯍꯟꯁꯤ ꯙ꯭ꯔꯤꯇꯔꯥꯁꯇ꯭ꯔꯅꯆꯤꯡꯕ, ꯒꯟꯙꯥꯔꯤꯅꯆꯤꯡꯕ ꯃꯈꯣꯏꯁꯤ ꯕꯣꯟꯗ ꯁꯩꯅꯥꯁ ꯒ꯭ꯔꯍꯟ ꯂꯧꯕ ꯆꯠꯈꯤ꯫ ꯑꯗꯨꯒ ꯂꯣꯏꯅꯗꯅ ꯑꯃꯨꯛ ꯑꯃꯨꯛ ꯃꯍꯥꯚꯥꯔꯠ ꯂꯥꯟ ꯂꯣꯏꯔꯕꯗ ꯌꯨꯙꯤꯁꯇꯤꯔꯅꯆꯤꯡꯕ ꯃꯈꯣꯏ ꯃꯆꯤꯟ ꯃꯅꯥꯎ ꯃꯉꯥ ꯗ꯭ꯔꯧꯄꯗꯤꯒ ꯂꯣꯏꯅꯔꯗꯅ ꯕꯣꯟꯗ ꯁꯩꯅꯥꯁ ꯒ꯭ꯔꯍꯟꯒꯤꯗꯃꯛ ꯍꯤꯃꯥꯂꯌ ꯇꯥꯟꯅ ꯁ꯭ꯋꯔꯒ ꯀꯥꯅꯕꯒꯤꯗꯃꯛ ꯁꯩꯅꯥꯁ ꯒ꯭ꯔꯍꯟ ꯂꯧꯔꯒ ꯆꯠꯂꯤ꯫ ꯃꯔꯝ ꯑꯗꯨꯅ ꯍꯟꯗꯛ ꯍꯥꯏꯔꯤꯕ ꯁꯩꯅꯥꯁ ꯒ꯭ꯔꯍꯟꯁꯤꯡꯁꯤ ꯖꯨꯒ ꯑꯍꯨꯝꯁꯤꯗ ꯆꯠꯂꯝꯕ ꯁꯩꯅꯥꯁ ꯒ꯭ꯔꯍꯟꯁꯤ, ꯃꯔꯤꯁꯤꯗ ꯆꯠꯂꯝꯕꯁꯤ ꯑꯃꯒ ꯑꯃꯒ ꯑꯃꯠꯇ ꯃꯥꯟꯅꯗ꯭ꯔꯤ꯫ ꯑꯗꯨꯕꯨ ꯀꯂꯤꯒꯤ ꯖꯨꯒꯗ ꯆꯠꯂꯝꯃꯤꯕ ꯆꯩꯇꯟꯌ ꯗꯦꯕꯅ ꯁꯟꯌꯥꯁ ꯒ꯭ꯔꯍꯟ ꯍꯧꯗꯣꯛꯄꯤꯔꯝꯃꯤꯕ ꯑꯁꯤꯗꯤ ꯍꯥꯏꯔꯤꯕ ꯖꯨꯒ ꯑꯍꯨꯝꯁꯤꯗꯒꯤꯁꯨ ꯃꯍꯥꯛ ꯆꯥꯎꯊꯣꯛꯈꯤ꯫ ꯁꯩꯇ ꯌꯨꯒ ꯑꯁꯤꯗ ꯄꯨꯡ 24ꯁꯤꯗ ꯄꯨꯡ 24 ꯚꯒꯋꯥꯟ ꯅꯤꯡꯉꯒ ꯚꯒꯋꯥꯟ ꯐꯪꯕꯒꯤ ꯂꯝꯕꯤ ꯑꯣꯏꯔꯝꯃꯤ꯫ ꯁꯩꯇ ꯌꯨꯒꯅ ꯂꯣꯏꯔꯕꯗ ꯗ꯭ꯋꯥꯄꯨꯔ ꯌꯨꯒꯅ ꯆꯪꯉꯕꯗ ꯁꯩꯇ ꯌꯨꯒꯇ ꯄꯨꯡ 24 ꯅꯤꯡꯉꯝꯃꯤꯕꯗꯨ ꯗ꯭ꯋꯥꯄꯨꯔ ꯀꯧꯕ ꯌꯨꯒꯁꯤꯗ ꯄꯨꯡ 12ꯈꯛ ꯅꯤꯡꯉꯒ ꯚꯒꯋꯥꯟ ꯐꯪꯕꯒꯤ ꯑꯌꯥꯕ ꯂꯩꯔꯝꯃꯤ꯫ ꯑꯗꯨꯒ ꯇ꯭ꯔꯦꯇꯥ ꯀꯧꯕ, ꯗ꯭ꯋꯥꯄꯨꯔ ꯀꯧꯕ ꯌꯨꯒ ꯑꯁꯤꯗꯅ ꯉꯁꯥꯏꯒꯤ ꯄꯨꯡ 6ꯁꯤꯒꯤ, ꯄꯨꯡ 12ꯒꯤ, ꯄꯨꯡ 24ꯅ ꯁꯩꯇ ꯌꯨꯒꯇ ꯅꯤꯡꯉꯒ ꯐꯪꯕ, ꯗ꯭ꯋꯥꯄꯨꯔ ꯌꯨꯒꯇ ꯄꯨꯡ 12 ꯅꯤꯡꯉꯒ ꯐꯪꯕ, ꯇ꯭ꯔꯦꯇꯥ ꯀꯧꯕ ꯌꯨꯒꯇꯣ ꯃꯗꯨꯗꯅ ꯄꯨꯡ 3 ꯈꯛꯇꯪ ꯃꯁꯤꯡ ꯑꯃꯈꯛ꯫ ꯑꯗꯨꯒ ꯀꯂꯤ ꯀꯧꯕꯁꯤꯗꯗꯤ ꯄꯨꯡ 3ꯈꯛ, ꯗ꯭ꯋꯥꯄꯨꯔ ꯀꯧꯕꯁꯤꯅ ꯄꯨꯡ 6ꯈꯛ ꯅꯤꯡꯉꯒ ꯚꯒꯋꯥꯟ ꯐꯪꯉꯤ꯫ ꯃꯔꯝ ꯑꯗꯨꯅ ꯀꯂꯤ ꯀꯧꯕ ꯌꯨꯒꯁꯤꯗꯗꯤ ꯆꯩꯇꯟꯌ ꯗꯦꯕꯅ ꯁꯩꯇ ꯌꯨꯒꯇ ꯄꯨꯡ 24 ꯊꯥꯗꯣꯛꯄꯤꯔꯣ, ꯗ꯭ꯋꯥꯄꯨꯔꯗ ꯌꯨꯒꯇ ꯄꯨꯡ 12 ꯅꯤꯡꯉꯝꯕꯗꯨ ꯑꯗꯨ ꯆꯪꯉꯔꯣꯏ꯫ ꯇ꯭ꯔꯦꯇꯥ ꯀꯧꯕ ꯌꯨꯒꯁꯤꯗ ꯄꯨꯡ 6 ꯅꯤꯡꯉꯝꯕꯗꯣ ꯍꯧꯖꯤꯛ ꯑꯗꯨ ꯆꯪꯉꯔꯣꯏ꯫ ꯀꯂꯤꯁꯤꯗꯗꯤ ꯄꯨꯝꯅꯃꯛ ꯊꯥꯗꯣꯛꯈꯤꯗꯅ ꯍꯣꯝ, ꯖꯣꯞ, ꯑꯁꯤꯒꯨꯝꯕ ꯄꯨꯝꯅꯃꯛ ꯖꯩꯒ ꯍꯕꯟꯅꯆꯤꯡꯕ ꯊꯥꯗꯣꯛꯇꯅ ꯍꯔꯦ ꯀ꯭ꯔꯤꯁꯅ ꯍꯥꯏꯔꯤꯕ ꯅꯥꯃꯗꯣꯝ ꯑꯗꯨꯈꯛ ꯁꯣꯜꯂꯒ ꯖꯤꯕ ꯄꯨꯝꯅꯃꯛ ꯂꯥꯟꯕꯤꯔꯒꯗꯕꯅꯤ꯫ ꯃꯇꯤꯛ ꯃꯒꯨꯟ ꯆꯥꯎꯔ ꯆꯥꯎꯔꯕ ꯃꯟꯇ꯭ꯔ ꯃꯌꯥꯝ ꯑꯃ ꯂꯩꯔꯤ꯫ ꯍꯥꯏꯔꯤꯕ ꯃꯟꯇ꯭ꯔ ꯃꯌꯥꯝ ꯑꯗꯨ ꯃꯗꯨꯗꯒꯤ ꯈ꯭ꯋꯥꯏꯗꯒꯤ ꯑꯍꯦꯟꯕ ꯃꯟꯇ꯭ꯔꯁꯤ ꯀ꯭ꯂꯤꯡ ꯀ꯭ꯔꯤꯁꯅꯥꯌꯣ, ꯒꯣꯕꯤꯟꯗꯥꯌꯣ, ꯒꯣꯄꯤ ꯖꯅꯕꯜꯂꯚꯥꯌ ꯁ꯭ꯋꯥꯍꯥ ꯍꯥꯏꯔꯤꯕ ꯀ꯭ꯔꯤꯁꯅꯒꯤ ꯗꯤꯕ꯭ꯌ ꯃꯟꯇ꯭ꯔꯗꯣ ꯃꯗꯨꯅ, ꯀ꯭ꯔꯤꯁꯅꯒꯤ ꯗꯤꯕ꯭ꯌ ꯃꯟꯇ꯭ꯔꯗꯣ ꯃꯗꯨꯅ ꯍꯟꯗꯛ ꯀꯂꯤꯁꯤꯗꯗꯤ ꯃꯗꯨꯗꯒꯤ ꯍꯦꯟꯅ ꯀꯟꯕ ꯃꯟꯇ꯭ꯔ ꯑꯃꯠꯇ ꯂꯩꯇ꯭ꯔꯕꯅꯤ ꯍꯥꯏꯗꯅ ꯆꯩꯇꯟꯌ ꯗꯦꯕꯗ ꯁꯩꯅꯥꯁ ꯒ꯭ꯔꯍꯟ ꯄꯤꯕ ꯃꯇꯝꯗ ꯆꯩꯇꯟꯌ ꯗꯦꯕꯗ ꯇꯥꯛꯈꯤꯕ ꯃꯟꯇ꯭ꯔꯁꯤ ꯃꯁꯤ ꯈꯛꯇꯪ ꯑꯣꯏꯅ ꯇꯥꯛꯏ꯫ ꯍꯦ ꯅꯤꯃꯥꯏ, ꯑꯩꯅ ꯅꯉꯣꯟꯗ ꯅꯪꯒꯤ ꯒꯨꯔꯨꯅꯤ ꯍꯥꯏꯗꯅ ꯂꯩꯔꯕ ꯑꯩꯉꯣꯟꯗ, ꯑꯩꯅ ꯅꯉꯣꯟꯗ ꯑꯃꯨꯛ ꯍꯟꯅ ꯀꯔꯤ ꯇꯥꯛꯎꯒꯅꯤ? ꯅꯉꯣꯟꯗ ꯇꯥꯛꯅꯤꯡꯉꯥꯏ ꯀꯔꯤꯒꯨꯝꯕ ꯄꯣꯠꯁꯛ ꯑꯃꯠꯇ ꯂꯩꯇꯦ꯫ ꯅꯪꯅ ꯈꯪꯗꯨꯅ ꯂꯩꯔꯕꯅꯤ, ꯍꯩꯗꯨꯅ ꯂꯩꯔꯕꯅꯤ꯫ ꯑꯗꯨꯕꯨ ꯑꯩꯅ ꯅꯉꯣꯟꯗ ꯒꯨꯔꯨ ꯑꯃ ꯑꯣꯏꯗ꯭ꯔꯒꯗꯤ, ꯅꯉꯣꯟꯗ ꯃꯟꯇ꯭ꯔ ꯑꯃ ꯄꯤꯗ꯭ꯔꯒꯗꯤ, ꯑꯩꯅ ꯒꯨꯔꯨ ꯑꯣꯏꯔꯨꯕꯒꯤ ꯀꯥꯟꯅꯐꯝ ꯂꯩꯇꯦ꯫ ꯃꯔꯝ ꯑꯗꯨꯅ ꯅꯪꯅ ꯈꯪꯗꯨꯅ ꯂꯩꯔꯕꯁꯨ, ꯍꯟꯗꯅꯇ ꯂꯩꯔꯕ, ꯃꯔꯝ ꯄꯨꯝꯅꯃꯛꯇ ꯁꯤꯖꯤꯟꯅ ꯌꯥꯔꯕ ꯑꯗꯨꯒꯨꯝꯂꯕ ꯃꯟꯇ꯭ꯔ ꯑꯁꯤ ꯀ꯭ꯂꯤꯡ ꯀ꯭ꯔꯤꯁꯅꯥꯌꯣ, ꯒꯣꯕꯤꯟꯗꯥꯌꯣ, ꯒꯣꯄꯤꯖꯅ ꯕꯜꯂꯚꯥꯌꯣ ꯍꯥꯏꯔꯤꯕ ꯃꯟꯇ꯭ꯔꯗꯨ ꯃꯗꯨ ꯈꯛꯇꯪ ꯅꯉꯣꯟꯗ ꯄꯤꯒꯦ꯫ ꯑꯩ ꯅꯉꯣꯟꯗ ꯀꯔꯤꯒꯨꯝꯕ ꯑꯃ ꯄꯤꯅꯤꯡꯉꯥꯏ ꯂꯩꯇꯦ ꯍꯥꯏꯗꯅ ꯀꯦꯁꯕ ꯚꯥꯔꯇꯤꯗꯨ ꯃꯗꯨꯅ ꯅꯤꯃꯥꯏ ꯑꯗꯨ ꯃꯗꯨꯗ ꯁꯤꯜꯂꯛꯈꯤ ꯍꯥꯏꯕ ꯃꯟꯇ꯭ꯔ ꯑꯁꯤ꯫ ꯃꯔꯝ ꯑꯗꯨꯅ ꯂꯥꯛꯄꯤꯔꯤꯕ, ꯍꯤꯡꯕꯤꯔꯤꯕ ꯕꯩꯁꯅꯣꯕ ꯕꯩꯁꯅꯣꯕꯤꯁꯤꯡꯅ ꯁ꯭ꯔꯤꯃꯗ ꯚꯥꯒꯕꯇꯝꯁꯨ, ꯆꯩꯇꯟꯌ ꯆꯔꯤꯇꯥꯃ꯭ꯔꯤꯇꯁꯨ, ꯔꯥꯃꯥꯌꯟꯁꯨ ꯍꯥꯏꯔꯤꯕ ꯂꯥꯏꯔꯤꯛꯁꯤꯡꯁꯦ ꯑꯃꯒ ꯑꯃꯒ ꯂꯣꯏꯅ ꯑꯃꯒꯤ ꯂꯣꯏꯍꯧꯗꯕ ꯂꯤꯂꯥ, ꯔꯥꯝꯒꯤ ꯂꯣꯏꯍꯧꯗꯕ ꯂꯤꯂꯥ, ꯀ꯭ꯔꯤꯁꯅꯒꯤ ꯌꯨꯒ ꯑꯗꯨ ꯃꯗꯨꯗ ꯂꯣꯏꯁꯤꯟꯕ, ꯀ꯭ꯔꯤꯁꯅꯒꯤ ꯂꯣꯏꯍꯧꯗꯕ ꯂꯤꯂꯥ ꯄꯨꯝꯅꯃꯛꯁꯤꯡꯁꯤ ꯆꯩꯇꯟꯌ ꯗꯦꯕꯒꯤ ꯃꯐꯝ ꯑꯗꯨ ꯃꯥꯒꯤ ꯌꯨꯒ ꯑꯗꯨ ꯃꯗꯨꯗ ꯂꯣꯏꯁꯤꯟꯕ ꯑꯁꯤꯅꯆꯤꯡꯕꯁꯤꯡꯁꯤ ꯄꯨꯔꯥꯟꯁꯤꯡꯗ ꯃꯊꯪ ꯃꯔꯤ ꯂꯩꯅꯕꯁꯤ ꯂꯣꯏꯅ ꯎꯕ ꯐꯪꯉꯤ꯫ ꯃꯔꯝ ꯑꯗꯨꯅ ꯍꯟꯗꯛ ꯆꯩꯇꯟꯌ ꯗꯦꯕꯒꯤ ꯃꯌꯥꯝꯕ ꯕꯤꯁꯔꯨꯞ ꯍꯥꯏꯕ ꯑꯃ, ꯍꯥꯏꯔꯤꯕ ꯃꯥꯡꯈꯤꯕꯁꯤ ꯃꯥꯡꯗ꯭ꯔꯤꯉꯩ ꯃꯃꯥꯡꯗ ꯆꯩꯇꯟꯌ ꯗꯦꯕꯒꯤ ꯃꯄꯥꯕꯨꯡ ꯖꯒꯅꯥꯊ ꯃꯤꯁ꯭ꯔꯗꯨ ꯃꯗꯨꯒꯤ ꯃꯃꯪ ꯑꯗꯨ ꯃꯗꯨꯗ ꯍꯟꯗꯛ ꯆꯩꯇꯟꯌ ꯗꯦꯕꯒꯤ ꯃꯌꯥꯝꯕ ꯕꯤꯁꯔꯨꯞ ꯀꯧꯕꯁꯤ ꯃꯥꯡꯈꯤꯕꯁꯤ ꯃꯃꯪꯗ ꯎꯠꯄ ꯏꯀꯨꯏ ꯀꯨꯏꯗꯅ ꯏꯆꯥꯅꯨꯄꯥꯁꯤ ꯃꯥꯡꯈ꯭ꯔꯒꯗ꯭ꯔꯥ, ꯃꯆꯥꯅꯨꯄꯤ, ꯏꯆꯥꯅꯨꯄꯤ ꯅꯤꯄꯥꯟ ꯑꯃꯁꯨ ꯁꯤꯈꯤꯕ, ꯑꯗꯨ ꯏꯀꯨꯏ ꯀꯨꯏꯗꯅ ꯏꯆꯥꯅꯨꯄꯥꯁꯤꯡ ꯑꯃꯨꯛ ꯃꯥꯡꯈ꯭ꯔꯒꯗꯤ ꯑꯩ ꯀꯔꯝ ꯇꯧꯒꯗꯒꯦ ꯍꯥꯏꯗꯅ ꯍꯟꯗꯛ ꯖꯒꯅꯥꯊ ꯃꯤꯁ꯭ꯔꯒꯤ ꯋꯥꯈꯜꯗꯨꯗ ꯃꯆꯥꯅꯨꯄꯥꯅ ꯁꯩꯅꯥꯁ ꯒ꯭ꯔꯍꯟ ꯂꯧꯔꯒ ꯆꯠꯈꯤꯕꯒꯤ ꯃꯃꯪꯗ ꯎꯍꯧꯕ ꯑꯗꯨ ꯅꯤꯡꯁꯤꯡꯗꯅ ꯋꯥꯈꯜꯒꯤ ꯂꯥꯏꯅꯥ ꯑꯣꯏꯗꯅ ꯍꯟꯗꯛ ꯖꯒꯅꯥꯊ ꯃꯤꯁ꯭ꯔꯁꯤ ꯁꯤꯕ ꯍꯥꯏꯕꯗꯨ ꯑꯣꯏ꯫ ꯃꯔꯝ ꯑꯗꯨꯅ ꯍꯟꯗꯛ ꯑꯗꯨꯒꯤ ꯃꯇꯨꯡꯗ ꯆꯩꯇꯟꯌ ꯗꯦꯕ ꯚꯨꯃꯤꯁꯇ ꯑꯣꯏꯔꯦ꯫ ꯑꯗꯨꯒꯤ ꯃꯇꯨꯡꯗ ꯆꯩꯇꯟꯌ ꯗꯦꯕꯗꯣ ꯃꯗꯨꯅ ꯃꯌꯥꯝꯕꯒ ꯆꯩꯇꯟꯌ ꯗꯦꯕꯒ ꯆꯍꯤ ꯈꯦꯠꯅꯕꯁꯤ ꯆꯍꯤ 12 ꯑꯃꯨꯛ ꯈꯦꯠꯅꯩ ꯍꯥꯏꯅ ꯆꯩꯇꯟꯌ ꯆꯔꯤꯇꯥꯃ꯭ꯔꯤꯇꯗ ꯄꯣꯛꯏ, ꯌꯥꯝ ꯄꯜꯂꯤ꯫ ꯃꯔꯝ ꯑꯗꯨꯅ ꯆꯩꯇꯟꯌ ꯗꯦꯕꯒ ꯅꯤꯇ꯭ꯌꯥꯅꯟꯗꯒꯁꯤ ꯀꯗꯥꯏꯗ ꯎꯅꯩ ꯍꯥꯏꯕ ꯃꯇꯝꯗ, ꯆꯩꯇꯟꯌꯅ ꯚꯨꯃꯤꯁꯇ ꯑꯣꯏꯔꯒ, ꯆꯩꯇꯟꯌ ꯗꯦꯕ ꯄꯣꯛꯇ꯭ꯔꯤꯉꯩꯒꯤ ꯃꯃꯥꯡꯗꯅ ꯍꯟꯗꯛ ꯆꯩꯇꯟꯌ ꯗꯦꯕꯒꯤ ꯃꯌꯥꯝꯕ ꯕꯤꯁꯔꯨꯞ ꯍꯥꯏꯕꯁꯤ ꯃꯥꯡꯈ꯭ꯔꯕꯅꯤ꯫ ꯃꯔꯝ ꯑꯗꯨꯅ ꯆꯍꯤ 12ꯒꯤ ꯃꯇꯨꯡꯗ ꯅꯤꯃꯥꯏ ꯆꯩꯇꯟꯌ ꯃꯍꯥꯄ꯭ꯔꯚꯨꯁꯦ ꯚꯨꯃꯤꯁꯇ ꯑꯣꯏꯕꯅꯤ꯫ ꯃꯔꯝ ꯑꯗꯨꯅ ꯆꯩꯇꯟꯌ ꯗꯦꯕꯒ ꯅꯤꯇ꯭ꯌꯥꯅꯟꯗ ꯑꯅꯤꯁꯤ ꯃꯁꯛ ꯈꯪꯅꯗꯦ꯫ ꯃꯔꯝ ꯑꯗꯨꯅ ꯃꯁꯤ ꯀꯗꯥꯏꯗ ꯎꯅꯩ ꯍꯥꯏꯕ ꯃꯇꯝꯗ, ꯖꯒꯅꯥꯊꯒꯤ ꯈꯦꯇ꯭ꯔ ꯄꯨꯔꯨꯁꯣꯠꯇꯝ ꯄꯨꯔꯤꯗ, ꯎꯔꯤꯁꯥꯗ ꯅꯤꯇ꯭ꯌꯥꯅꯟꯗꯒ ꯖꯒꯅꯥꯊꯒ, ꯍꯟꯗꯛ ꯅꯤꯇ꯭ꯌꯥꯅꯟꯗꯒ ꯑꯅꯤꯁꯤ ꯎꯅꯩ꯫ ꯑꯅꯤꯁꯤ ꯎꯅꯔꯕꯗ ꯑꯅꯤꯁꯤꯒꯤ ꯃꯁꯛꯁꯤ ꯆꯞ ꯃꯥꯟꯅꯩ꯫ ꯅꯤꯇ꯭ꯌꯥꯅꯟꯗꯅꯗꯤ ꯈꯪꯉꯤ, ꯑꯩꯒꯤ ꯏꯅꯥꯎ ꯑꯃ ꯈꯪꯗꯦ, ꯑꯩ ꯏꯅꯥꯎꯒꯤꯁꯨ ꯑꯃꯨꯛ ꯁꯩꯅꯥꯁ ꯒ꯭ꯔꯍꯟ ꯇꯧꯈ꯭ꯔꯦ ꯍꯥꯏꯕꯁꯤ ꯅꯤꯇ꯭ꯌꯥꯅꯟꯗꯅ ꯈꯪꯕꯅ ꯃꯔꯝ ꯑꯣꯏꯗꯨꯅ ꯃꯅꯥꯎ ꯅꯨꯄꯥꯅꯤ ꯍꯥꯏꯅ ꯂꯨꯅ ꯆꯥꯟꯅ ꯇꯧꯏ꯫ ꯃꯔꯝ ꯑꯗꯨꯅ ꯍꯟꯗꯛ ꯅꯤꯇ꯭ꯌꯥꯅꯟꯗꯅ ꯆꯩꯇꯟꯌ ꯗꯦꯕꯕꯨ ꯖꯒꯅꯥꯊ ꯃꯟꯗꯤꯔꯗ ꯎꯔꯤꯁꯥꯗ ꯀꯔꯤꯒꯤꯗꯃꯛꯇ ꯉꯥꯏꯔꯝꯃꯤꯕꯅꯣ ꯍꯥꯏꯕꯅꯆꯤꯡꯕꯁꯤꯡꯁꯤ ꯔꯥꯃꯥꯌꯟꯒ ꯌꯥꯝ ꯃꯔꯤ ꯂꯩꯅꯩ꯫ ꯔꯥꯃꯥꯌꯟꯒꯤ ꯃꯇꯨꯡꯗ ꯀ꯭ꯔꯤꯁꯅ ꯂꯤꯂꯥꯒꯁꯨ ꯃꯔꯤ ꯂꯩꯅꯩ꯫ ꯀ꯭ꯔꯤꯁꯅ ꯂꯤꯂꯥꯒꯤ ꯂꯩꯍꯧꯗꯕ ꯄꯨꯝꯅꯃꯛꯁꯦ ꯆꯩꯇꯟꯌ ꯗꯦꯕꯒꯤ ꯂꯤꯂꯥ ꯀꯂꯤ ꯌꯨꯒꯁꯤꯗ ꯄꯨꯟꯁꯤꯟꯕꯅꯤ ꯍꯥꯏꯕꯁꯤ ꯁ꯭ꯔꯤꯃꯗ ꯚꯥꯒꯕꯇꯝꯅ ꯁꯥꯈꯤꯅꯤ꯫ ꯃꯔꯝ ꯑꯗꯨꯅ ꯕꯤꯁꯅꯨꯒꯤ ꯏꯁꯩ ꯇꯌꯨꯛꯇꯒꯤꯁꯨ ꯚꯒꯋꯥꯟ ꯕꯤꯁꯅꯨꯒ ꯑꯅꯟꯇꯒ ꯑꯅꯤꯁꯤ ꯇꯠꯅ ꯊꯥꯅꯕ ꯂꯩꯇꯦ꯫ ꯑꯅꯟꯇ ꯌꯥꯎꯗ꯭ꯔꯒꯗꯤ ꯚꯒꯋꯥꯟ ꯕꯤꯁꯅꯨ ꯂꯩꯕ ꯌꯥꯗꯦ꯫ ꯃꯔꯝ ꯑꯗꯨꯅ ꯑꯅꯟꯇꯒꯤ ꯁꯩꯖꯥꯗ ꯏꯁꯩ ꯇꯌꯨꯛ ꯑꯗꯨꯗ ꯚꯒꯋꯥꯟ ꯕꯤꯁꯅꯨꯅ ꯑꯅꯟꯇꯒ ꯂꯣꯏꯅꯅ ꯃꯇꯝ ꯆꯨꯞꯄ ꯑꯗꯨꯝ ꯑꯗꯨꯗ ꯂꯩ꯫ ꯑꯗꯨꯒ ꯍꯥꯏꯔꯤꯕ ꯑꯅꯟꯇꯒꯤ ꯁꯛꯇꯝ ꯑꯣꯏꯔꯤꯕ ꯑꯗꯨꯅ ꯔꯥꯝꯒꯤ ꯃꯇꯝꯗꯨ ꯃꯗꯨꯗ ꯂꯛꯁꯃꯟ ꯑꯣꯏꯗꯅ ꯍꯟꯗꯛ ꯑꯕꯇꯥꯔ ꯂꯥꯛꯈꯤ꯫ ꯃꯔꯝ ꯑꯗꯨꯅ ꯂꯛꯁꯃꯟ ꯑꯗꯨꯃꯗꯨꯅ ꯔꯥꯝꯅ ꯕꯣꯟ ꯆꯠꯄ ꯃꯇꯝꯗ ꯀꯩꯀꯩꯅ "ꯍꯦ ꯔꯥꯃꯆꯟꯗ꯭ꯔ, ꯅꯪ ꯕꯣꯟꯗ ꯆꯠꯂꯨ" ꯍꯥꯏꯅ ꯍꯥꯏꯕ ꯃꯇꯝꯗ ꯂꯛꯁꯃꯟꯗ ꯆꯠꯂꯨ ꯍꯥꯏꯕ ꯂꯩꯇꯦ꯫ ꯂꯛꯁꯃꯟꯗ ꯆꯠꯂꯨ ꯍꯥꯏꯗ꯭ꯔꯒꯁꯨ ꯂꯛꯁꯃꯟꯅ ꯆꯠꯂꯤꯁꯦ ꯀꯔꯤꯒꯤꯅꯣ? ꯂꯛꯁꯃꯟ ꯌꯥꯎꯗ꯭ꯔꯒꯗꯤ ꯔꯥꯝ ꯆꯠꯄ ꯌꯥꯗꯕ꯫ ꯑꯅꯟꯇꯒ ꯕꯤꯁꯅꯨꯒ ꯑꯅꯤꯅ ꯑꯕꯇꯥꯔ ꯑꯣꯏꯔꯛꯄ ꯀꯧꯕꯅꯤꯅ ꯍꯟꯗꯛ ꯂꯛꯁꯃꯟ ꯑꯁꯤ ꯔꯥꯝꯒ ꯂꯣꯏꯅꯅ ꯕꯣꯟꯗ ꯆꯠꯂꯤ꯫ ꯃꯔꯝ ꯑꯗꯨꯅ ꯔꯥꯝꯒꯤ ꯆꯍꯤ 14 ꯇꯨꯝꯗꯕ, ꯆꯍꯤ 14 ꯆꯥꯗꯕ, ꯆꯍꯤ 14 ꯔꯥꯃꯆꯟꯗ꯭ꯔꯒꯤꯗꯃꯛꯇꯅꯤ, ꯃꯌꯥꯝꯒꯤꯗꯃꯛꯇꯅꯤ ꯍꯥꯏꯗꯅ ꯅꯪꯒꯤ ꯃꯀꯣꯛ ꯁꯥꯔꯦꯅꯦ꯫ ꯆꯍꯤ 14 ꯕ꯭ꯔꯠ ꯀꯠꯄ, ꯆꯍꯤ 14 ꯇꯨꯝꯗꯕ, ꯆꯍꯤ 14 ꯕ꯭ꯔꯍ꯭ꯃꯆꯥꯔꯤꯗ ꯆꯠꯄ ꯑꯗꯨꯒꯤ ꯃꯔꯝ ꯑꯗꯨꯅ, ꯍꯦ ꯂꯛꯁꯃꯟ, ꯑꯩꯅ ꯅꯪꯒꯤ ꯂꯃꯟꯁꯦ ꯁꯤꯡꯕ ꯉꯝꯃꯣꯏꯗꯕ ꯀꯧꯕꯅꯤꯅ ꯃꯊꯪꯒꯤ ꯃꯄꯣꯛꯇꯨꯗ ꯏꯕꯨꯡꯉꯣ, ꯅꯪꯁꯦ ꯏꯌꯥꯝꯕ ꯑꯣꯏꯅ ꯄꯣꯛꯎꯀꯣ ꯍꯥꯏꯗꯅ ꯍꯥꯏꯈꯤ꯫ ꯃꯔꯝ ꯑꯗꯨꯅ ꯍꯟꯗꯛ ꯂꯛꯁꯃꯟ ꯀꯧꯕꯁꯤꯅ ꯀ꯭ꯔꯤꯁꯅꯒꯤ ꯂꯤꯂꯥ ꯂꯥꯛꯄ ꯃꯇꯝꯗ ꯗ꯭ꯋꯥꯄꯨꯔ ꯖꯨꯒꯁꯤꯗ ꯀ꯭ꯔꯤꯁꯅꯅ ꯉꯁꯥꯏꯒꯤ ꯃꯃꯥꯡ ꯃꯄꯣꯛꯇ ꯔꯥꯝꯅ ꯂꯛꯁꯃꯟꯗ, "ꯏꯕꯨꯡꯉꯣ, ꯅꯪ ꯑꯩꯒꯤ ꯏꯌꯥꯝꯕ ꯑꯣꯏꯅ ꯄꯣꯛꯎ, ꯅꯪꯒꯤ ꯂꯃꯟ ꯏꯅꯥꯎ ꯑꯣꯏꯅ ꯑꯩꯅ ꯂꯥꯛꯑꯕ ꯃꯇꯨꯡꯗ ꯂꯃꯟ ꯅꯪꯒꯤ ꯇꯣꯟꯁꯤꯟꯕ ꯄꯨꯝꯅꯃꯛꯁꯤꯗꯤ ꯑꯩ ꯀꯣꯛꯅꯕꯒꯤ ꯑꯩ ꯅꯪꯒꯤ ꯁꯦꯕꯥ ꯇꯧꯒꯦꯀꯣ" ꯍꯥꯏꯗꯅ ꯍꯥꯏꯅꯈꯤꯕ ꯃꯔꯝ ꯑꯗꯨꯅ ꯍꯟꯗꯛ ꯀ꯭ꯔꯤꯁꯅꯒꯤ ꯃꯌꯥꯝꯕ ꯇꯔꯨꯛ ꯀꯪꯁꯅ ꯍꯥꯠꯄꯗ ꯀ꯭ꯔꯤꯁꯅꯅ ꯑꯊꯤꯡꯕ, ꯃꯗꯨꯗꯩ ꯀꯟꯅꯅꯕ ꯀꯔꯤꯒꯨꯝꯕ ꯑꯝꯇ ꯂꯥꯂꯣꯡ ꯁꯤꯟꯗꯦ꯫ ꯃꯔꯝ ꯑꯗꯨꯅ ꯍꯟꯗꯛ ꯃꯌꯥꯝꯕ ꯇꯔꯦꯠ ꯁꯨꯕ ꯀ꯭ꯔꯤꯁꯅꯒꯤ, ꯑꯗꯨꯒꯨꯝꯕ ꯂꯛꯁꯃꯟꯅ ꯑꯕꯇꯥꯔ ꯂꯥꯛꯀꯗꯧꯔꯤꯕ ꯀ꯭ꯔꯤꯁꯅꯒꯤ ꯃꯌꯥꯝꯕ ꯇꯔꯦꯠ ꯁꯨꯕꯗꯣ ꯃꯗꯨꯗꯗꯤ ꯀ꯭ꯔꯤꯁꯅꯅ ꯀꯜꯂꯤ꯫ ꯑꯗꯨꯒ ꯃꯌꯥꯝꯕ ꯇꯔꯨꯛ ꯑꯗꯨ ꯃꯗꯨꯗ ꯀꯟꯗꯦ꯫ ꯃꯔꯝ ꯑꯗꯨꯅ ꯍꯟꯗꯛ ꯑꯗꯨꯒꯨꯝꯕ ꯂꯛꯁꯃꯟ ꯀꯧꯕꯗꯣ ꯃꯗꯨꯅ ꯕꯂꯔꯥꯝ ꯑꯣꯏꯅ ꯑꯕꯇꯥꯔ ꯑꯣꯏꯔꯦ꯫ ꯑꯗꯨꯒꯤ ꯕꯂꯔꯥꯝ ꯑꯗꯨ ꯃꯗꯨꯅ ꯀꯂꯤ ꯌꯨꯒ ꯑꯁꯤ ꯃꯁꯤꯗ ꯀꯅꯥ ꯑꯣꯏꯅ ꯂꯥꯛꯏ ꯍꯥꯏꯕ ꯃꯇꯝꯗ ꯅꯤꯇ꯭ꯌꯥꯅꯟꯗ ꯆꯩꯇꯟꯌ ꯗꯦꯕꯒꯤ ꯃꯌꯥꯝꯕ ꯅꯤꯇ꯭ꯌꯥꯅꯟꯗ ꯑꯣꯏꯅ ꯑꯕꯇꯥꯔ ꯂꯥꯛꯏ ꯍꯥꯏꯕꯁꯤ ꯆꯩꯇꯟꯌ ꯆꯔꯤꯇꯥꯃ꯭ꯔꯤꯇ, ꯆꯩꯇꯟꯌ ꯚꯥꯒꯕꯠ, ꯆꯩꯇꯟꯌ ꯃꯪꯒꯜ ꯀꯧꯕ ꯂꯥꯏꯔꯤꯛ ꯑꯗꯨ ꯃꯗꯨꯗ ꯑꯁꯨꯝꯅ ꯅꯤꯡꯊꯤꯅ ꯕꯔꯅꯟ ꯇꯧꯗꯨꯅ ꯇꯥꯛꯄꯤꯔꯤ꯫ ꯑꯁꯨꯝꯍꯥꯏꯅ ꯀꯔꯤꯒꯤꯗꯃꯛꯇ ꯀ꯭ꯔꯤꯁꯅꯅ ꯃꯌꯥꯝꯕ ꯇꯔꯦꯠ ꯁꯨꯕꯁꯤ ꯑꯗꯨꯛꯀꯤ ꯋꯥꯅ ꯀꯜꯂꯤꯕꯅꯣ, ꯑꯇꯩꯅ ꯀꯜꯂꯤꯕꯁꯤ ꯀꯔꯤꯒꯤꯅꯣ ꯍꯥꯏꯕꯗꯨ ꯔꯥꯃꯥꯌꯟꯗ ꯑꯩꯅ ꯉꯁꯥꯏ ꯍꯥꯏꯖꯈꯤꯕꯗꯨꯅꯤ꯫ ꯂꯛꯁꯃꯟꯅ ꯃꯌꯥꯝꯕꯒꯤꯗꯃꯛ ꯆꯍꯤ 14 ꯆꯥꯈꯤꯗꯕ, ꯆꯍꯤ 14 ꯕꯣꯟꯗ ꯆꯠꯄ ꯃꯇꯝꯗ, ꯔꯥꯝꯅ ꯕꯣꯟꯗ ꯆꯠꯄꯁꯤ ꯆꯍꯤ 14ꯅꯦꯅ ꯔꯥꯃꯥꯌꯟꯗ ꯎꯠꯂꯤ꯫ ꯃꯌꯥꯝꯁꯨ ꯈꯪꯅꯔꯤ꯫ ꯆꯍꯤ 14 ꯇꯨꯝꯗꯕ ꯆꯥꯗꯕ ꯕ꯭ꯔꯍ꯭ꯃꯆꯥꯔ꯭ꯌ ꯕ꯭ꯔꯇꯗꯨ ꯀꯅꯥꯝꯇꯅ ꯉꯝꯃꯣꯏꯗꯕ ꯃꯔꯝ ꯑꯗꯨꯅ ꯔꯥꯝ ꯑꯗꯨ ꯃꯗꯨꯅ ꯍꯟꯗꯛ ꯂꯛꯁꯃꯟ ꯑꯣꯏꯅ ꯂꯥꯛꯈꯤꯕꯅꯤ꯫ ꯔꯥꯝ ꯑꯗꯨ ꯃꯗꯨꯅ ꯀ꯭ꯔꯤꯁꯅ ꯑꯣꯏꯅ ꯂꯥꯛꯑꯕꯗ ꯑꯗꯨꯒꯨꯝꯕ ꯂꯛꯁꯃꯟꯗꯣ ꯃꯗꯨꯅ ꯀ꯭ꯔꯤꯁꯅꯒꯤ ꯃꯌꯥꯝꯕ ꯕꯂꯔꯥꯝ ꯑꯣꯏꯅ ꯂꯥꯛꯄꯅ ꯁ꯭ꯔꯤꯃꯗ ꯚꯥꯒꯕꯇꯝꯕꯨ ꯂꯤꯔꯤꯕ ꯄꯔꯤꯈꯤꯠ ꯀꯧꯕ ꯅꯤꯡꯊꯧ, ꯇꯥꯔꯤꯕ ꯄꯔꯤꯈꯤꯠꯇ ꯁ꯭ꯔꯤꯃꯗ ꯚꯥꯒꯕꯇꯝꯕꯨ ꯂꯤꯔꯤꯕ ꯁꯨꯀꯗꯦꯕꯅ ꯑꯁꯨꯝꯅ ꯕꯔꯅꯟ ꯇꯧꯏ꯫ ꯃꯔꯝ ꯑꯗꯨꯅ ꯍꯟꯗꯛ ꯀꯂꯤ ꯀꯧꯕꯁꯤꯗꯗꯤ ꯑꯗꯨꯒꯨꯝꯕ ꯂꯛꯁꯃꯟ ꯑꯗꯣ ꯃꯗꯨꯅ ꯑꯃꯨꯛꯀ ꯑꯃꯨꯛ ꯅꯤꯇ꯭ꯌꯥꯅꯟꯗ ꯑꯣꯏꯅ ꯂꯥꯛꯑꯗꯕꯅꯤ ꯍꯥꯏꯗꯅ ꯄꯜꯂꯤ꯫ ꯑꯁꯨꯝꯅ ꯀ꯭ꯔꯤꯁꯅꯒꯤ ꯂꯤꯂꯥ ꯑꯁꯤꯗ ꯀꯔꯤꯒꯤꯗꯃꯛ ꯀꯌꯥꯒꯤ ꯃꯇꯤꯛ ꯀ꯭ꯔꯤꯁꯅꯅ ꯃꯌꯥꯝꯕ ꯑꯣꯏꯔꯒꯗꯕ, ꯃꯅꯥꯎꯅ ꯃꯌꯥꯝꯕ ꯑꯣꯏꯔꯒꯗꯕ ꯑꯕꯇꯥꯔꯁꯤꯗ ꯑꯗꯨꯛꯀꯤ ꯃꯇꯤꯛ ꯋꯥꯅ ꯀꯟꯈꯤꯕꯁꯤ ꯁ꯭ꯔꯤꯃꯗ ꯚꯥꯒꯕꯇꯝꯒꯤ ꯗꯁꯃ ꯁ꯭ꯀꯟꯙ 10ꯁꯨꯕ ꯄꯥꯟꯗꯨꯞ ꯑꯩ ꯙ꯭ꯌꯥꯌ ꯑꯗꯨ ꯃꯗꯨꯒꯤ ꯃꯅꯨꯡꯗ 12ꯁꯨꯕ ꯑꯙ꯭ꯌꯥꯌꯗꯨ ꯃꯗꯨꯗ ꯑꯁꯨꯝꯅ ꯕꯔꯅꯟ ꯇꯧꯏ꯫ ꯁꯨꯀ ꯎꯋꯥꯆ ꯄ꯭ꯔꯂꯝꯕꯁꯣ ꯆꯥꯅꯨꯔ-ꯇ꯭ꯔꯤꯅꯥꯕꯇꯤ ꯃꯍꯥꯁꯅꯩ ꯃꯨꯁꯇꯤꯚꯤꯔ ꯄꯨꯇꯅꯥ ꯀꯦꯆꯤꯗ ꯙꯦꯅꯨꯀꯩ꯫ ꯑꯗꯨꯒꯨꯝꯕ ꯀ꯭ꯔꯤꯁꯅꯒꯤ ꯌꯦꯛꯅꯕ ꯀꯪꯁꯗꯣ ꯃꯗꯨꯒꯤ ꯃꯤꯆꯪꯁꯤꯗ ꯂꯩꯕ ꯍꯤꯡꯆꯥꯕꯁꯦ ꯃꯁꯤꯡ ꯂꯥꯛꯉꯝꯅ ꯂꯩ꯫ ꯃꯗꯨꯗ ꯀꯅꯥ ꯀꯅꯥꯅꯣ? ꯄ꯭ꯔꯂꯝꯕ ꯀꯧꯕ, ꯆꯥꯅꯨꯔ ꯀꯧꯕ, ꯇ꯭ꯔꯤꯅꯥꯕꯠ ꯀꯧꯕ, ꯃꯨꯁꯇꯤꯛ ꯀꯧꯕ, ꯗ꯭ꯋꯤꯕꯤꯙ ꯀꯧꯕ, ꯄꯨꯇꯅꯥ, ꯀꯦꯁꯤ, ꯙꯦꯅꯨꯀꯥꯏ, ꯑꯀꯟ ꯑꯀꯟꯕ ꯍꯤꯡꯆꯥꯕꯁꯤꯡꯁꯦ ꯀꯪꯁꯒꯤ ꯃꯤꯆꯪꯗ ꯑꯗꯨꯃꯛ ꯂꯦꯡꯗꯨꯅ ꯂꯩ꯫ ꯑꯅꯩꯆ ꯑꯁꯨꯔꯥ ꯚꯨꯄꯥꯂ ꯕꯥꯅꯩꯆ, ꯑꯗꯨꯒꯨꯝꯂꯕ ꯑꯀꯟ ꯑꯀꯟꯕ ꯍꯤꯡꯆꯥꯕꯁꯤꯡ ꯑꯗꯨ ꯑꯗꯨꯅ ꯀꯪꯁꯒꯤ ꯃꯇꯦꯡꯗ ꯑꯗꯨꯝ ꯇꯧꯗꯅ ꯑꯆꯨꯝꯕꯁꯨ ꯑꯂꯥꯟꯕꯁꯨ ꯀꯪꯁꯒꯤ ꯃꯤꯆꯪꯗ ꯆꯪꯗꯅ ꯂꯩꯔꯕꯅꯤꯅ ꯀꯝꯗꯧꯏ? ꯀꯪꯁꯒꯤ ꯃꯅꯥꯛꯇ ꯂꯩꯕ ꯔꯥꯖ꯭ꯌꯁꯤꯡ, ꯖꯥꯇꯤ ꯃꯆꯥ ꯃꯆꯥꯁꯤꯡꯅ ꯈꯨꯟꯗꯥꯗꯨꯅ ꯂꯩꯕ ꯅꯒꯔ ꯃꯆꯥꯁꯤꯡꯁꯨ ꯂꯣꯏꯅ ꯃꯥꯏ ꯃꯥꯒꯤ ꯃꯌꯨꯝ ꯃꯀꯩ ꯂꯣꯏ ꯊꯥꯗꯣꯛ ꯊꯥꯗꯣꯛꯇꯅ ꯀꯪꯁꯅ ꯊꯤꯕ ꯐꯪꯉꯔꯣꯏꯗꯕ, ꯀꯪꯁꯅ ꯂꯥꯛꯄꯗ ꯋꯥꯔꯒꯗꯕ ꯃꯐꯝꯁꯤꯡꯗꯣ ꯃꯗꯨꯗ ꯌꯨꯝ ꯍꯣꯡꯉꯤ꯫ ꯇꯦ ꯄꯤꯗꯤꯇꯥꯅꯤꯚꯤꯁꯨ ꯀꯨꯔꯨ ꯄꯟꯆꯥꯂ ꯀꯦꯀꯌꯥꯅꯤ, ꯀꯨꯔꯨꯅꯆꯤꯡꯕ, ꯄꯟꯆꯥꯂꯅꯆꯤꯡꯕ, ꯀꯦꯀꯌꯥꯟ ꯍꯥꯏꯔꯤꯕ ꯁꯂꯕꯥꯟ, ꯕꯤꯗꯔꯕꯥꯟ, ꯅꯤꯁꯠ, ꯕꯤꯙꯥꯟ, ꯀꯣꯁꯥꯜ ꯍꯥꯏꯔꯤꯕ ꯖꯥꯇꯤꯁꯤꯡꯁꯤ ꯂꯣꯏꯅ ꯂꯥꯞꯅ ꯂꯥꯞꯅ ꯍꯣꯡꯗꯨꯅ ꯆꯠꯈ꯭ꯔꯕꯅꯤ꯫ ꯀꯔꯤꯒꯤ? ꯀꯪꯁꯅ ꯊꯤꯔꯛꯄꯗ ꯐꯪꯗꯅꯕ꯫ ꯑꯦꯀꯦ ꯇꯃꯔꯊꯖꯥꯇꯌꯪ ꯄ꯭ꯔꯠꯌꯨꯄꯥꯁꯇꯦ ꯍꯠꯊꯦꯁꯨ ꯁꯠꯁꯨ ꯀꯥꯂꯦꯁꯨ ꯗꯦꯕ ꯎꯒ꯭ꯔꯁꯦꯅꯤꯅꯥ꯫ ꯗꯦꯕꯀꯤ ꯀꯧꯕꯤꯁꯤ ꯑꯁꯤꯁꯨ ꯀ꯭ꯔꯤꯁꯅ ꯍꯥꯏꯔꯤꯕ ꯔꯥꯝꯒꯤ ꯃꯇꯝꯗꯨꯗ ꯃꯔꯥꯟ ꯆꯥꯎꯅ ꯂꯩꯔꯕꯤ ꯀꯩꯀꯩ ꯀꯧꯕꯤꯗꯨꯅ ꯗꯦꯕꯀꯤ ꯑꯣꯏꯅ ꯄꯣꯛꯑꯕꯅꯤ꯫ ꯍꯥꯏꯔꯤꯕ ꯗꯦꯕꯀꯤꯗꯣ ꯃꯃꯥꯡꯒꯤ ꯀꯩꯀꯩꯁꯤꯗ, ꯑꯩꯒꯤ ꯁꯤꯗ ꯔꯥꯝꯅ ꯑꯌꯣꯙ꯭ꯌꯥꯗ ꯂꯥꯛꯄꯁꯤ, ꯑꯩꯈꯣꯏꯒꯤ ꯃꯦꯔꯥꯒꯤ ꯆꯪꯉꯛꯄꯁꯤ, ꯃꯦꯔꯥꯒꯤ ꯍꯦꯛ ꯊꯥꯁꯤ ꯅꯨꯃꯤꯠ ꯑꯩꯈꯣꯏꯅ ꯗꯤꯋꯥꯂꯤ ꯍꯥꯏꯅ ꯃꯩ ꯊꯥꯜꯂꯤꯕꯁꯤ ꯔꯥꯝꯒꯤ ꯑꯌꯣꯙ꯭ꯌꯥꯗ ꯍꯜꯂꯛꯄꯗ ꯂꯝꯕꯤ ꯊꯣꯡꯁꯤꯡ ꯑꯃꯗꯤ ꯈꯥꯗꯦꯟ ꯄꯨꯈ꯭ꯔꯤ, ꯃꯥꯒꯤ ꯃꯥꯒꯤ ꯂꯝꯖꯪꯅꯆꯤꯡꯕꯁꯤꯡꯁꯤ ꯑꯑꯣꯟꯕ ꯂꯥꯛꯑꯝꯃꯒꯅꯤ ꯆꯍꯤ 14꯫ ꯑꯗꯨꯗ ꯑꯑꯣꯟꯕꯗꯨ ꯈꯪꯅꯅꯕꯒꯤ ꯅꯨꯃꯤꯗꯥꯡ ꯆꯪꯉꯛꯄꯗ ꯉꯥꯜꯂꯒꯗꯤ ꯂꯝꯕꯤ ꯊꯣꯡ ꯑꯑꯣꯟꯕ ꯄꯨꯝꯅꯃꯛ ꯈꯪꯅꯅꯕ ꯍꯥꯏꯅ ꯃꯩ ꯊꯥꯟꯕꯒꯤ ꯋꯥꯈꯜꯂꯣꯟ ꯑꯃꯁꯨ ꯂꯩ꯫ ꯉꯁꯥꯏꯒꯤ ꯂꯪꯀꯥꯗ ꯍꯤꯡꯆꯥꯕꯁꯤꯡ ꯄꯣꯟꯗ ꯃꯌꯥꯝ ꯑꯃ ꯊꯦꯡꯅꯔ ꯂꯥꯛꯄ ꯇꯤꯟꯕꯨ ꯂꯥꯏꯃꯁꯤꯡꯒꯤ ꯑꯗꯨꯒꯨꯝꯕ ꯀꯣꯛꯅꯅꯕꯒꯤ ꯃꯩꯒꯤ ꯃꯉꯥꯜ ꯎꯔꯒꯗꯤ ꯚꯨꯠ ꯄ꯭ꯔꯦꯠꯁꯤꯡꯁꯤ ꯂꯥꯞꯅ ꯂꯩꯍꯧꯅꯅꯕꯒꯤꯗꯃꯛ ꯑꯖꯣꯙ꯭ꯌꯥꯒꯤ ꯋꯥꯡꯃꯗ ꯂꯩꯍꯧꯅꯕꯒꯤ ꯑꯖꯣꯙ꯭ꯌꯥ ꯄꯨꯝꯅꯃꯛ ꯃꯩ ꯊꯥꯟꯕꯅꯤ ꯍꯥꯏꯕꯒꯤ ꯋꯥꯈꯜꯂꯣꯟꯁꯨ ꯄꯣꯛꯏ꯫ ꯑꯗꯨꯒ ꯔꯥꯝ ꯂꯥꯛꯄꯒꯤ ꯅꯨꯡꯉꯥꯏꯕ ꯐꯣꯡꯗꯣꯛꯄꯁꯤꯁꯨ ꯃꯩꯅ ꯐꯣꯡꯗꯣꯛꯄꯅꯤ꯫ ꯑꯗꯨ ꯃꯪꯒꯣꯜ ꯀꯥꯠꯄꯁꯤꯁꯨ ꯃꯩꯅ ꯑꯣꯛꯄꯅꯤ꯫ ꯃꯔꯝ ꯑꯗꯨꯅ ꯑꯩꯈꯣꯏꯅ ꯂꯨꯍꯣꯡꯕꯗ ꯕꯣꯔ ꯑꯣꯏꯕ, ꯀꯩꯅꯥ ꯑꯣꯏꯕꯁꯤ ꯃꯪꯒꯜꯅꯤ꯫ ꯃꯩꯁꯤꯒꯤ ꯑꯩꯈꯣꯏꯅ ꯙꯨꯞ ꯆꯥꯏꯕ ꯃꯇꯝꯗ ꯑꯣꯝ ꯍꯔꯤ ꯍꯔꯤ ꯍꯥꯏꯅ ꯃꯩꯁꯤ ꯆꯥꯏꯕꯤꯒꯗꯕꯅꯤ꯫ ꯑꯗꯨ ꯑꯣꯏꯔꯒꯗꯤ ꯃꯩꯒꯤ ꯃꯉꯥꯜꯗꯨꯅ ꯐꯠꯇꯕ ꯄꯨꯝꯅꯃꯛ ꯂꯣꯏꯅ ꯃꯄꯥꯟꯗ ꯂꯩꯍꯧꯔꯒꯗꯕꯅꯤ ꯍꯥꯏꯕꯒꯤ ꯃꯣꯠ ꯐꯣꯡꯗꯣꯛꯏ꯫ ꯃꯔꯝ ꯑꯗꯨ ꯃꯩꯅ ꯊꯧꯒꯟ ꯇꯧꯕꯅꯤ꯫ ꯃꯔꯝ ꯑꯗꯨꯅ ꯑꯗꯨꯒꯨꯝꯂꯕ ꯀꯩꯀꯩ ꯀꯧꯕꯤꯗꯨꯅ ꯔꯥꯝꯁꯦ ꯎꯕꯒ, ꯕꯣꯟꯗꯒꯤ ꯍꯦꯛ ꯍꯜꯂꯛꯄ ꯎꯕꯒ ꯀꯩꯀꯩꯁꯤꯅ ꯊꯔꯣ ꯊꯔꯣ ꯑꯣꯟꯗꯅ ꯔꯥꯝꯁꯤꯗ ꯀꯞꯄꯤ, "ꯍꯦ ꯏꯕꯨꯡꯉꯣ, ꯑꯩꯅ ꯅꯉꯣꯟꯗꯅ ꯂꯥꯟ ꯁꯥꯊꯤꯅ ꯂꯥꯟꯈꯤꯕꯁꯦ ꯃꯁꯤꯡ ꯊꯤꯕ ꯉꯝꯃꯣꯏ꯫ ꯀꯔꯤꯒꯤ? ꯃꯗꯨ ꯀꯣꯛꯅꯕ ꯄꯥꯞꯁꯤ ꯂꯩꯇꯦ꯫ ꯑꯩꯅ ꯅꯪꯁꯦ ꯕꯣꯟꯗ ꯊꯥꯕꯅꯤ꯫ ꯀꯔꯤꯒꯤ? ꯑꯩꯅ ꯏꯆꯥ ꯅꯨꯄꯥ ꯚꯣꯔꯣꯠ ꯅꯤꯡꯊꯧ ꯑꯣꯏꯍꯟꯅꯤꯡꯕꯗꯒꯤ꯫ ꯃꯔꯝ ꯑꯗꯨꯅ ꯏꯕꯨꯡꯉꯣ, ꯃꯗꯨꯒꯤ ꯂꯃꯟꯁꯤ ꯏꯆꯥ, ꯑꯩꯅ ꯅꯉꯣꯟꯗ ꯂꯥꯟꯁꯤꯜꯂꯨꯕꯁꯤ ꯀꯔꯤꯒꯤꯅꯣ? ꯑꯩ ꯏꯆꯥ ꯄꯤꯕꯨꯛꯅꯤꯡꯗꯒꯤ ꯄꯣꯛꯄ ꯅꯠꯇꯕꯅꯤꯅꯅꯤ꯫ ꯃꯔꯝ ꯑꯗꯨꯅ ꯍꯟꯗꯛ ꯂꯥꯟꯈꯤꯕ ꯄꯨꯝꯅꯃꯛꯁꯤꯡꯁꯦ ꯀꯣꯛꯆꯅꯕꯒꯤꯗꯃꯛ ꯃꯊꯪꯒꯤ ꯃꯄꯣꯛꯇ ꯑꯩ ꯅꯪꯒꯤ ꯅꯃꯥ ꯑꯣꯏꯖꯒꯦ, ꯅꯪ ꯏꯆꯥ ꯑꯣꯏꯅ ꯄꯣꯛꯆꯒꯦ꯫ ꯑꯗꯨ ꯑꯣꯏꯔꯒꯗꯤ ꯑꯋꯥꯕ ꯄꯨꯝꯅꯃꯛ, ꯄꯥꯞ ꯄꯨꯝꯅꯃꯛ ꯀꯣꯛꯑꯒꯅꯤꯀꯣ, ꯑꯩꯅ ꯂꯥꯟꯈꯤꯕ ꯄꯨꯝꯅꯃꯛ ꯀꯣꯛꯑꯒꯅꯤ" ꯍꯥꯏꯕꯗ ꯔꯥꯝ ꯑꯗꯨꯅ ꯍꯔꯥꯎꯕ, "ꯏꯃꯥ, ꯅꯪꯅ ꯍꯥꯏꯔꯤꯕ ꯄꯨꯝꯅꯃꯛ ꯑꯩ ꯌꯥꯖꯩ, ꯑꯃ꯭ꯔꯤꯇꯗꯤ ꯄꯤꯊꯛꯄꯤꯒꯅꯨ" ꯍꯥꯏꯅ꯫ ꯃꯔꯝ ꯑꯗꯨꯅ ꯍꯟꯗꯛ ꯀ꯭ꯔꯤꯁꯅꯅ ꯚꯨꯃꯤꯁꯇ ꯑꯣꯏꯕꯒ ꯗꯩꯕꯀꯤꯗꯒꯤ ꯑꯃ꯭ꯔꯤꯇ ꯊꯛꯄ ꯅꯪꯍꯧꯗꯅ ꯑꯉꯩ ꯃꯄꯥꯕꯨꯡ ꯕꯁꯨꯗꯦꯕꯅ ꯊꯤꯟꯗꯣꯛꯈꯤꯕꯁꯤ ꯃꯔꯝ ꯑꯁꯤ ꯂꯩꯕꯅꯅꯤ꯫ ꯔꯥꯃꯥꯌꯟ ꯑꯁꯤ ꯂꯩꯈꯤꯕ ꯃꯔꯝ ꯑꯗꯨꯅ ꯍꯟꯗꯛ ꯀꯩꯀꯩ ꯀꯧꯕꯤꯗꯣ ꯃꯗꯨꯒꯤ ꯇꯔꯨꯛꯁꯨꯕ ꯃꯆꯥ ꯐꯥꯎꯕꯗ ꯀꯪꯁꯅ ꯍꯥꯠꯈ꯭ꯔꯕ ꯇꯔꯦꯠꯁꯨꯕꯁꯤ ꯍꯦꯛ ꯆꯪꯉꯛꯄꯗꯨ ꯃꯗꯨꯗ ꯇꯃꯪ ꯕꯩꯁꯅꯚꯪ ꯙꯥꯃꯪ ꯙꯨꯃꯟꯇꯪ ꯆꯛꯁꯇꯤ ꯒꯔꯚꯣ ꯚꯨꯚ ꯗꯦꯕꯀꯤ ꯍꯔꯁ ꯁꯣꯀ ꯕꯤꯚꯔꯙꯅꯪ ꯚꯒꯋꯥꯟ ꯑꯄꯤ ꯕꯤꯁ꯭ꯋꯥꯠꯃ ꯗꯤꯕꯤꯗ ꯀꯪꯁꯖꯪ ꯚꯌꯝ ꯖꯗꯨꯅꯪ ꯅꯤꯖꯅꯥꯊꯝ ꯖꯣꯒꯃꯥꯌꯥꯡ ꯁꯃꯥꯙꯤ ꯁꯠ꯫ ꯑꯁꯨꯝꯅ ꯖꯣꯒꯃꯥꯌꯥ ꯀꯧꯕꯤꯗꯨꯗ ꯆꯪꯉꯒ, "ꯏꯃꯥ, ꯍꯦ ꯀ꯭ꯔꯤꯁꯅꯅ ꯍꯥꯏꯖꯩ, ꯅꯪ ꯅꯠꯇꯅ ꯑꯩꯒꯤ ꯏꯌꯥꯝꯕ ꯔꯥꯝꯒꯤ ꯃꯇꯝꯗꯒꯤ ꯂꯤꯂꯥ ꯂꯣꯏꯔꯛꯇꯕ ꯃꯈꯥꯛꯁꯤ ꯀ꯭ꯔꯤꯁꯅꯒꯤ ꯂꯤꯂꯥꯒꯤ ꯃꯇꯝꯁꯤꯗ ꯂꯣꯏꯁꯤꯟꯒꯗꯧꯕꯅꯤ꯫ ꯃꯗꯨꯒꯤꯗꯃꯛ ꯑꯩꯒꯤ ꯏꯌꯥꯝꯕ ꯇꯔꯨꯛ ꯀꯪꯁꯅ ꯍꯥꯠꯈꯤꯕꯗ ꯃꯗꯨꯒꯤꯗꯃꯛ ꯏꯃꯥ ꯅꯉꯣꯟꯗ ꯆꯪꯖꯗꯕꯅꯤ꯫ ꯑꯗꯨꯕꯨ ꯍꯟꯗꯛ ꯇꯔꯦꯠꯁꯨꯕ ꯏꯌꯥꯝꯕꯁꯤꯗꯤ ꯅꯪꯅ ꯀꯟꯕꯤꯌꯨ꯫ ꯃꯥ ꯌꯥꯎꯗ꯭ꯔꯒꯗꯤ ꯑꯅꯟꯇꯅꯤ ꯔꯥꯝꯒꯤ, ꯀ꯭ꯔꯤꯁꯅꯒꯤ ꯑꯕꯇꯥꯔ ꯃꯇꯝꯗ ꯑꯅꯟꯇꯅꯤ, ꯔꯥꯝꯒꯤ ꯃꯇꯝꯗ ꯂꯛꯁꯃꯟꯅꯤ, ꯍꯟꯗꯛꯀꯤ ꯃꯇꯝꯁꯤ ꯏꯌꯥꯝꯕ ꯑꯣꯏꯒꯗꯕꯅꯤ꯫ ꯅꯪꯅ ꯀꯟꯕꯤꯌꯨꯒꯕ" ꯍꯥꯏꯖꯔꯕꯗ ꯖꯣꯒꯃꯥꯌꯥꯗꯣ ꯃꯗꯨꯗ ꯅꯪ ꯅꯠꯇꯅ ꯖꯒꯠ ꯕ꯭ꯔꯍ꯭ꯃꯥꯟꯗꯁꯤꯗ ꯀꯅꯥꯒꯨꯝꯕꯅ ꯀꯟꯕ ꯉꯝꯃꯣꯏ꯫ ꯅꯪꯅꯕꯨ ꯑꯁꯨꯝꯅ ꯍꯦꯛ ꯀꯟꯕꯤꯔꯕ, ꯑꯩꯒꯤ ꯏꯌꯥꯝꯕꯁꯤꯕꯨ ꯍꯦꯛ ꯀꯟꯕꯤꯔꯕ, ꯅꯪꯅ ꯏꯌꯥꯝꯕꯁꯤ ꯀꯟꯕꯤꯕꯒꯤꯗꯃꯛ ꯑꯩꯅ ꯅꯪꯉꯣꯟꯗ ꯄꯤꯒꯗꯕꯁꯦ ꯄ꯭ꯔꯤꯊꯤꯕꯤꯗ ꯃꯐꯝ ꯃꯐꯝ ꯈꯨꯗꯤꯡꯗ ꯃꯥꯒꯤ ꯃꯥꯒꯤ ꯖꯥꯇꯤ, ꯃꯥꯒꯤ ꯃꯥꯒꯤ ꯂꯣꯟꯅ ꯏꯃꯥ ꯅꯪꯕꯨ ꯄꯨꯖꯥ ꯇꯧꯕ ꯑꯣꯏꯕ, ꯏꯕꯦꯝꯃ ꯅꯪꯕꯨ ꯄꯨꯖꯥ ꯇꯧꯕ ꯑꯣꯏꯁꯅꯨꯀꯣ ꯍꯥꯏꯗꯅ ꯚꯒꯋꯥꯟ ꯀ꯭ꯔꯤꯁꯅꯅ ꯌꯥꯊꯪ ꯇꯧꯏ꯫ ꯅꯪꯅ ꯏꯌꯥꯝꯕꯁꯤꯕꯨ ꯍꯦꯛ ꯀꯟꯕꯤꯔꯕ, ꯑꯗꯨ ꯑꯣꯏꯔꯒꯗꯤ ꯏꯕꯦꯝꯃ ꯅꯪꯁꯦ ꯀꯌꯥꯃꯨꯛꯀꯤ ꯃꯇꯤꯛ ꯃꯒꯨꯟ ꯆꯥꯎꯅ ꯄ꯭ꯔꯤꯊꯤꯕꯤꯗ ꯅꯪꯕꯨ ꯂꯩꯀꯥꯏ ꯂꯩꯀꯥꯏ ꯈꯨꯡꯒꯪ ꯀꯌꯥ ꯅꯪꯅ ꯉꯥꯛꯑꯒꯅꯤ꯫ ꯑꯗꯨꯒ ꯑꯇꯣꯞ ꯑꯇꯣꯞꯄ ꯖꯥꯇꯤ, ꯑꯇꯣꯞ ꯑꯇꯣꯞꯄ ꯂꯣꯟ ꯀꯌꯥꯅ ꯅꯪꯕꯨ ꯏꯃꯥ ꯅꯪꯕꯨ ꯄꯨꯖꯥ ꯇꯧ, ꯏꯕꯦꯝꯃ ꯅꯪꯕꯨ ꯏꯃꯥ ꯍꯥꯏꯅ ꯄꯨꯖꯥ ꯇꯧꯕ ꯑꯣꯏꯁꯅꯨ ꯍꯥꯏꯅ ꯒꯠꯆꯗꯦꯕꯤ ꯒꯣꯄꯒꯤꯔ ꯑꯂꯪꯒꯤꯔ, ꯒꯣꯄꯒꯤ ꯁꯥꯒꯩꯗ ꯑꯩꯒꯤ ꯏꯃꯥ ꯑꯍꯟ ꯑꯃ ꯂꯩ꯫ ꯑꯩꯒꯤ ꯏꯃꯥ ꯑꯍꯟꯗꯨ ꯀꯅꯥꯅꯣ ꯍꯥꯏꯕꯗ ꯔꯣꯍꯤꯅꯤ ꯀꯧꯏ꯫ ꯔꯣꯍꯤꯅꯤꯁꯦ ꯀꯅꯥꯅꯣ? ꯑꯩꯒꯤ ꯏꯄꯥꯕꯨꯡ ꯕꯁꯨꯗꯦꯕꯅ ꯑꯍꯥꯟꯕ ꯕꯤꯕꯥꯍ ꯇꯧꯕꯅꯤ꯫ ꯑꯗꯨꯕꯨ ꯀꯪꯁ ꯀꯤꯕꯗꯒꯤ ꯀꯪꯁꯅ ꯑꯀꯟꯕꯅ ꯑꯩꯒꯤ ꯏꯃꯥ ꯗꯦꯕꯀꯤ ꯑꯣꯏꯒꯗꯧꯔꯤꯕ, ꯏꯃꯥ ꯑꯣꯏꯒꯗꯧꯔꯤꯕ ꯗꯦꯕꯀꯤꯗꯨ ꯑꯩꯒꯤ ꯏꯃꯥ ꯑꯍꯟ ꯂꯩꯅ ꯂꯩꯅ ꯕꯁꯨꯗꯦꯕꯗ ꯊꯥꯖꯕꯅꯤ꯫ ꯃꯔꯝ ꯑꯗꯨꯅ ꯍꯦ ꯗꯦꯕꯤ, ꯕ꯭ꯔꯖ ꯀꯧꯕꯗꯨ ꯃꯗꯨꯗ, ꯕ꯭ꯔꯤꯟꯗꯥꯕꯟꯗꯨ ꯃꯗꯨꯗ ꯆꯠꯂꯨ꯫ ꯒꯣꯄꯒꯤ ꯁꯥꯒꯩꯗꯨ ꯃꯗꯨꯗ, ꯔꯣꯍꯤꯅꯤ ꯕꯁꯨꯗꯦꯕꯁꯨ ꯚꯔꯖꯁꯦ ꯅꯟꯗ ꯒꯣꯀꯨꯂꯝ, ꯅꯟꯗꯒꯤ ꯒ꯭ꯔꯤꯍꯗꯨ ꯃꯗꯨꯗ ꯕꯁꯨꯗꯦꯕ ꯀꯧꯕꯗꯨ ꯃꯗꯨꯅ ꯂꯩꯃ ꯑꯍꯟ ꯔꯣꯍꯤꯅꯤ ꯀꯧꯕꯤꯗꯨ ꯃꯗꯨꯗ ꯑꯩꯒꯤ ꯏꯌꯥꯝꯕ ꯗꯦꯕꯀꯤꯗ ꯆꯪꯗꯨꯅ ꯂꯩꯔꯕ ꯗꯦꯕꯀꯤꯒꯤ ꯄꯤꯕꯨꯛꯅꯤꯡꯗꯨ ꯃꯗꯨꯗ ꯒꯔꯚ ꯁꯦꯁ ꯈꯪ ꯅꯥꯃ ꯊꯥꯃꯀꯝ ꯑꯩꯈꯣꯏꯒꯤ ꯁꯦꯁ ꯑꯅꯟꯇꯗꯣ ꯃꯗꯨꯅ ꯆꯪꯗꯨꯅ ꯂꯩꯔꯕꯅꯤ꯫ ꯁꯟꯅꯤꯀ꯭ꯔꯤꯠꯁ ꯔꯣꯍꯤꯅꯤ ꯎꯗꯔꯦ ꯁꯟꯅꯤꯕꯤꯠꯁꯍ꯫ ꯃꯔꯝ ꯑꯗꯨ ꯃꯗꯨꯅ ꯍꯦ ꯏꯕꯨꯡ ꯏꯕꯦꯝꯃ, ꯅꯪꯅ ꯑꯉꯥꯡ ꯑꯃꯗ ꯂꯩꯕ ꯃꯆꯥꯛ ꯄꯨꯝꯅꯃꯛꯁꯤꯁꯨ ꯂꯣꯏꯅ ꯄꯨꯊꯣꯛꯇꯅ ꯄꯨꯔꯝꯃꯦ ꯍꯥꯏꯔꯒ ꯏꯃꯥ ꯔꯣꯍꯤꯅꯤꯗꯨꯗ ꯍꯥꯞꯆꯤꯟꯕꯤꯌꯨ꯫ ꯃꯗꯨ ꯅꯠꯇꯅ ꯀꯪꯁꯗꯒꯤ ꯀꯟꯅꯅꯕꯒꯤ ꯎꯄꯥꯏ ꯑꯃꯠꯇ ꯂꯩꯇꯦ ꯏꯕꯦꯝꯃ꯫ ꯃꯔꯝ ꯑꯗꯨ ꯃꯗꯨꯅ ꯅꯪꯅ ꯑꯩ ꯏꯌꯥꯝꯕꯁꯤꯕꯨ ꯍꯦꯛ ꯀꯟꯕꯤꯔꯕ, ꯑꯗꯨ ꯑꯣꯏꯔꯒꯗꯤ ꯅꯥꯃꯙꯦꯌꯥꯅꯤ ꯀꯨꯔꯨꯕꯟꯇꯤ ꯁ꯭ꯊꯥꯅꯤ ꯆ ꯅꯔꯚꯨꯚꯤ꯫ ꯂꯝ ꯂꯝꯒꯤ ꯖꯥꯇꯤ ꯖꯥꯇꯤ ꯂꯝ ꯂꯝꯗꯝꯗꯨ ꯃꯗꯨꯗ ꯁꯛꯇꯤ ꯈꯦꯠꯅꯕ, ꯃꯑꯣꯡ ꯃꯇꯧ ꯃꯥꯟꯅꯗꯕ ꯃꯌꯥꯝ, ꯃꯌꯥꯝꯁꯤꯡ ꯏꯃꯥ ꯅꯪꯒꯤ, ꯏꯕꯦꯝꯃ ꯅꯪꯁꯤ ꯏꯃꯥ ꯍꯥꯏꯗꯅ ꯀꯧꯗꯅ ꯃꯐꯝ ꯄꯨꯝꯅꯃꯛꯁꯤꯗ ꯃꯗꯨ ꯏꯔꯥꯠꯅꯕ ꯑꯣꯏꯁꯅꯨ꯫ ꯗꯨꯔꯒꯦꯇꯤ ꯚꯗ꯭ꯔꯀꯥꯂꯤꯇꯤ ꯕꯤꯖꯌꯥ ꯕꯩꯁꯅꯕꯤꯇꯤ ꯆ ꯀꯨꯃꯨꯗ ꯆꯟꯗ꯭ꯔꯤꯀꯥ ꯀ꯭ꯔꯤꯁꯅ ꯃꯥꯙꯕꯤ ꯀꯩꯅꯀꯦꯇꯤ ꯆ꯫ ꯑꯁꯨꯝꯅ ꯗꯨꯔꯒꯥ ꯀꯧꯁꯅꯨ, ꯚꯗ꯭ꯔꯀꯥꯂꯤ ꯍꯥꯏꯅꯁꯨ ꯀꯧꯁꯅꯨ, ꯕꯤꯖꯌꯥ ꯍꯥꯏꯅꯁꯨ ꯀꯧꯕ ꯑꯣꯏꯁꯅꯨ, ꯕꯩꯁꯅꯕꯤ ꯍꯥꯏꯅꯁꯨ ꯀꯧꯕ ꯑꯣꯏꯁꯅꯨ, ꯀꯨꯃꯨꯗꯥ ꯍꯥꯏꯅꯁꯨ ꯀꯧꯕ ꯑꯣꯏꯁꯅꯨ, ꯆꯟꯗ꯭ꯔꯤꯀꯥ ꯍꯥꯏꯅꯁꯨ ꯀꯧꯕ ꯑꯣꯏꯁꯅꯨ, ꯀ꯭ꯔꯤꯁꯅ ꯀ꯭ꯔꯤꯁꯅ ꯍꯥꯏꯅꯁꯨ ꯀꯧꯕ ꯑꯣꯏꯁꯅꯨ, ꯃꯥꯙꯕꯤ ꯍꯥꯏꯅꯁꯨ ꯀꯧꯕ ꯑꯣꯏꯁꯅꯨ, ꯀꯩꯅꯥ ꯀꯦꯀꯤ ꯍꯥꯏꯅꯁꯨ ꯀꯧꯕ ꯑꯣꯏꯁꯅꯨ, ꯃꯥꯌꯥ ꯅꯥꯔꯥꯌꯅꯤ, ꯁꯥꯔꯗꯤ ꯑꯝꯕꯤꯀꯥ ꯍꯥꯏꯗꯅ, ꯁꯥꯔꯗꯥ ꯍꯥꯏꯗꯅ ꯑꯩꯈꯣꯏꯒꯤ ꯃꯦꯔꯥ ꯊꯥꯗ ꯂꯥꯠꯂꯤꯕ ꯁꯥꯔꯗꯥ ꯗꯦꯕꯤꯅꯆꯤꯡꯕꯁꯤ ꯚꯒꯋꯥꯟ ꯀ꯭ꯔꯤꯁꯅ ꯗꯦꯕꯤꯗ ꯕꯣꯔ ꯄꯤꯕꯗꯒꯤꯅꯤ꯫ ꯑꯁꯨꯝꯅ ꯍꯟꯗꯛ ꯒꯣꯄꯤ ꯃꯌꯥꯝꯅꯁꯨ ꯃꯦꯔꯥ ꯀꯧꯕ ꯊꯥ ꯑꯁꯤꯗ ꯑꯩꯈꯣꯏꯅ ꯗꯦꯕꯤ ꯑꯃ ꯂꯥꯠꯂꯤ ꯀ꯭ꯔꯤꯁꯅ ꯐꯪꯅꯅꯕꯒꯤꯗꯃꯛ ꯍꯥꯏꯗꯅ꯫ ꯄꯨꯝꯅꯃꯛꯁꯤꯡꯁꯦ ꯀꯅꯥꯅꯅꯣ? ꯌꯣꯒ ꯃꯌꯥꯁꯤꯅ ꯀ꯭ꯔꯤꯁꯅꯒꯤ ꯃꯌꯥꯝꯕ ꯕꯂꯔꯥꯝꯁꯤꯕꯨ ꯀꯟꯕꯤꯕꯗꯒꯤ ꯍꯟꯗꯛ ꯄ꯭ꯔꯤꯊꯤꯕꯤꯒꯤ ꯃꯐꯝ ꯀꯌꯥꯗ, ꯚꯥꯔꯠꯇꯒꯤ ꯂꯥꯟꯊꯣꯛꯈꯤꯕ ꯃꯐꯝ ꯀꯌꯥꯗ ꯗꯦꯕꯤꯒꯤ ꯃꯃꯤꯡꯁꯤꯡꯁꯤ ꯑꯩꯈꯣꯏꯅ ꯁꯤꯗꯗꯤ ꯍꯥꯏꯕ ꯅꯨꯡꯉꯥꯏꯔꯣꯏꯗꯕ ꯃꯃꯤꯡ ꯃꯌꯥꯝ ꯑꯃ ꯌꯥꯎꯔꯤ꯫ ꯃꯔꯝ ꯑꯗꯨꯅ ꯄ꯭ꯔꯤꯊꯤꯕꯤꯒꯤ ꯃꯐꯝ ꯀꯌꯥꯗ ꯏꯃꯥ ꯗꯦꯕꯤꯁꯤ ꯃꯟꯗꯤꯔꯗ ꯂꯥꯠꯅꯔꯤ꯫ ꯃꯔꯝ ꯑꯗꯨꯅ ꯒꯔꯚ ꯁꯪꯀꯔꯁꯅ ꯚꯩ ꯄ꯭ꯔꯥꯍꯨ ꯁꯪꯀꯔꯁꯅ ꯚꯨꯚꯤ ꯔꯥꯃꯦꯇꯤ ꯂꯣꯀ ꯃꯔꯝ ꯂꯣꯀ ꯚꯗ꯭ꯔꯪ ꯕꯂꯣ ꯁ꯭ꯔꯦꯌꯠ꯫ ꯑꯩꯒꯤ ꯏꯌꯥꯝꯕꯗꯣ ꯃꯄꯥꯡꯒꯜ ꯀꯟꯕ ꯑꯃ ꯑꯣꯏꯕ, ꯑꯗꯨꯒ ꯃꯔꯝ ꯑꯗꯨꯅ ꯃꯥꯒꯤ ꯃꯃꯤꯡꯁꯦ ꯕꯂꯔꯥꯝ, ꯕꯂꯚꯗ꯭ꯔ ꯍꯥꯏꯅ ꯀꯧꯕ ꯑꯣꯏꯔꯁꯅꯨ꯫ ꯑꯗꯨꯒ ꯅꯪꯅ, ꯍꯦ ꯗꯦꯕꯤ, ꯅꯪꯅ ꯑꯩꯒꯤ ꯏꯌꯥꯝꯕꯗ ꯈꯣꯏꯔꯤꯅꯆꯤꯡꯕ ꯑꯉꯥꯡ ꯑꯃꯗ ꯆꯪꯕꯗ ꯃꯆꯥ ꯄꯨꯝꯅꯃꯛ ꯊꯣꯛꯇꯅ ꯃꯃꯥ ꯑꯃꯗ ꯍꯥꯞꯆꯤꯜꯂꯤ ꯍꯥꯏꯕꯒꯤꯗꯃꯛ ꯑꯩꯒꯤ ꯏꯌꯥꯝꯕꯗꯒꯤ ꯃꯃꯤꯡ ꯁꯪꯀꯔꯁꯟ ꯍꯥꯏꯅꯁꯨ ꯀꯧꯕ꯫ ꯑꯁꯨꯝꯅ ꯀ꯭ꯔꯤꯁꯅꯅ ꯃꯌꯥꯝꯕ ꯇꯔꯦꯠꯁꯤ ꯑꯁꯨꯛꯀꯤ ꯃꯇꯤꯛ ꯋꯥꯅ ꯀꯟꯈꯤꯕꯅꯤ꯫ ꯑꯗꯨꯒꯨꯝꯕ ꯀ꯭ꯔꯤꯁꯅꯗꯣ ꯃꯗꯨꯅ ꯅꯕꯗꯤꯞ ꯙꯥꯝ ꯑꯗꯨ ꯃꯗꯨꯗ ꯁꯀꯥꯕꯗ 1446 ꯃꯗꯨꯗ ꯆꯩꯇꯟꯌ ꯗꯦꯕꯗꯣ ꯃꯗꯨꯅ ꯚꯨꯃꯤꯁꯊ ꯑꯣꯏꯔꯕꯗ ꯍꯟꯗꯛ ꯃꯥꯒꯤ ꯃꯌꯥꯝꯕ, ꯉꯁꯥꯏꯒꯤ ꯕꯂꯔꯥꯝꯅ ꯑꯕꯇꯥꯔ ꯑꯣꯏꯔꯤꯕ ꯅꯤꯇꯥꯏꯅꯟꯗꯁꯤ ꯑꯍꯥꯟꯕ ꯃꯥꯒꯤ ꯃꯃꯤꯡꯁꯤ ꯅꯪꯁꯤ ꯅꯤꯇꯥꯏꯅꯟꯗ ꯍꯥꯏꯅ ꯀꯧꯗꯦ, ꯕꯤꯁꯔꯨꯞ ꯍꯥꯏꯅ ꯀꯧꯏ꯫ ꯍꯥꯏꯔꯤꯕ ꯕꯤꯁꯔꯨꯞꯁꯤ ꯃꯁꯥꯒꯤ ꯆꯍꯤ 12 ꯈꯔ ꯍꯦꯜꯂꯛꯄ ꯃꯇꯝꯗ ꯃꯇꯣꯝꯇ ꯀꯅꯥꯃꯠꯇ ꯇꯝꯃꯨꯗꯅ, ꯀꯅꯥ ꯃꯌꯨꯝꯗ ꯍꯥꯏꯔꯝꯗꯅ ꯂꯣꯟꯅ ꯁꯩꯅꯥꯁ ꯒ꯭ꯔꯍꯟ ꯂꯧꯗꯨꯅ ꯆꯠꯈꯤ꯫ ꯑꯗꯨꯒꯤ ꯃꯇꯨꯡꯗ ꯆꯩꯇꯟꯌ ꯗꯦꯕꯁꯤ ꯚꯨꯃꯤꯁꯊ ꯑꯣꯏꯔꯛꯄꯅꯤ꯫ ꯃꯔꯝ ꯑꯗꯨꯅ ꯆꯩꯇꯟꯌ ꯗꯦꯕꯒ ꯍꯟꯗꯛ ꯅꯤꯇꯥꯏꯅꯟꯗꯒ ꯆꯍꯤ 12ꯒꯤ ꯃꯅꯥꯛꯇ ꯈꯦꯠꯅꯩ꯫ ꯃꯔꯝ ꯑꯗꯨꯅ ꯃꯈꯣꯏ ꯑꯅꯤꯁꯤ ꯀꯗꯥꯏꯗ ꯎꯅꯩ ꯍꯥꯏꯕ ꯃꯇꯝꯗ ꯆꯩꯇꯟꯌ ꯗꯦꯕꯁꯤ ꯁꯩꯅꯥꯁ ꯒ꯭ꯔꯍꯟ ꯂꯧꯔꯦ꯫ ꯁꯩꯅꯥꯁ ꯒ꯭ꯔꯍꯟ ꯂꯧꯗ꯭ꯔꯤꯉꯩ ꯃꯇꯝ ꯑꯗꯨꯗ ꯒꯌꯥ ꯙꯥꯝꯁꯤꯗ ꯃꯄꯥꯕꯨꯡꯒꯤ ꯁ꯭ꯔꯥꯗ꯭ꯙꯁꯦ ꯌꯨꯝꯗ ꯁꯣꯟꯈ꯭ꯔꯕ, ꯂꯣꯏꯈ꯭ꯔꯕ, ꯐꯤꯔꯣꯏꯅꯆꯤꯡꯕ ꯄꯨꯝꯅꯃꯛ ꯂꯣꯏꯈ꯭ꯔꯒꯁꯨ ꯑꯩꯈꯣꯏꯅ ꯈꯨꯗꯣꯡ ꯆꯥꯔꯛꯄꯗ ꯒꯌꯥ ꯙꯥꯝꯁꯤꯗ ꯆꯠꯂꯒ ꯄꯤꯟꯗꯗꯥꯟ ꯆꯠꯄꯁꯤ ꯑꯊꯣꯏꯕꯅꯤ ꯍꯥꯏꯗꯨꯅ ꯂꯥꯏꯔꯤꯛꯅ ꯄꯜꯂꯤ꯫ ꯃꯔꯝ ꯑꯗꯨꯅ ꯆꯩꯇꯟꯌ ꯗꯦꯕꯅ ꯃꯁꯥꯒꯤ ꯆꯍꯤ 24ꯅ ꯆꯪꯉꯛꯄ ꯃꯇꯝ ꯑꯗꯨꯝ ꯑꯗꯨꯗ ꯁꯩꯅꯥꯁ ꯒ꯭ꯔꯍꯟ ꯂꯧꯔꯒꯦ ꯍꯥꯏꯕꯁꯤ ꯆꯞ ꯆꯥꯅ ꯂꯧꯈꯤꯗꯅ ꯒꯌꯥꯙꯥꯝ ꯑꯗꯨꯝ ꯑꯗꯨꯗ ꯆꯠꯂꯤ꯫ ꯀꯔꯤꯒꯤ ꯆꯠꯂꯤ? ꯒꯨꯔꯨ ꯊꯤꯕꯒꯤꯗꯃꯛ꯫ ꯒꯨꯔꯨ ꯌꯥꯎꯗ꯭ꯔꯒꯗꯤ ꯍꯟꯗꯛ ꯒꯨꯔꯨ ꯍꯥꯏꯕꯁꯤ ꯃꯈꯜ ꯃꯌꯥꯝ ꯑꯃ, ꯏꯃꯥꯁꯨ ꯒꯨꯔꯨꯅꯤ, ꯏꯄꯥꯕꯨꯡꯁꯨ ꯒꯨꯔꯨꯅꯤ, ꯑꯩꯈꯣꯏꯗ ꯕꯔꯅꯥꯕꯠ ꯃꯌꯦꯛ ꯇꯥꯛꯄꯤꯔꯛꯏꯕꯗꯨꯁꯨ ꯒꯨꯔꯨꯅꯤ, ꯑꯗꯨꯒ ꯑꯩꯒꯤ ꯁꯤꯟꯐꯝ ꯇꯥꯛꯏꯕꯗꯨꯁꯨ ꯒꯨꯔꯨꯅꯤ, ꯑꯗꯨꯒ ꯑꯩꯒꯤ ꯗꯤꯈꯥ ꯂꯥꯏꯃꯤꯡ ꯂꯧꯔꯤꯕꯗꯨꯁꯨ ꯒꯨꯔꯨꯅꯤ, ꯑꯩꯒꯤ ꯃꯤꯡ ꯊꯣꯟꯕꯤꯔꯝꯃꯤꯗꯨꯁꯨ ꯒꯨꯔꯨꯅꯤ꯫ ꯃꯗꯨꯅ ꯒꯨꯔꯨ ꯄꯨꯝꯅꯃꯛꯁꯤꯡꯒꯤ ꯃꯗꯨ ꯏꯔꯣꯏ ꯂꯣꯏꯕ ꯒꯨꯔꯨꯁꯤ ꯁꯩꯅꯥꯁ ꯒ꯭ꯔꯍꯟꯒꯤ ꯒꯨꯔꯨꯁꯤꯅ ꯏꯔꯣꯏ ꯂꯣꯏꯕ ꯒꯨꯔꯨꯅꯤ꯫ ꯍꯥꯏꯔꯤꯕ ꯆꯩꯇꯟꯌ ꯗꯦꯕꯅ ꯁꯩꯅꯥꯁ ꯒ꯭ꯔꯍꯟꯁꯤ ꯂꯧꯅꯅꯕꯒꯤꯗꯃꯛ ꯒꯨꯔꯨ ꯊꯤꯔꯛꯄ ꯃꯇꯝꯗ ꯒꯌꯥꯙꯥꯝ ꯆꯠꯂꯤ꯫ ꯕꯤꯁꯅꯨꯄꯥꯠ ꯃꯟꯗꯤꯔꯁꯤꯗ ꯃꯃꯥꯗꯒꯤ ꯑꯌꯥꯕ ꯌꯥꯊꯪ ꯂꯧꯏ, "ꯏꯃꯥ, ꯇꯥꯏꯕꯪꯄꯥꯟꯁꯤꯗ ꯃꯄꯥꯒꯤ ꯄꯤꯟꯗꯗꯥꯟꯁꯤ ꯒꯌꯥꯙꯥꯝꯗ ꯀꯠꯂꯕꯗ ꯍꯥꯏꯔꯤꯕ ꯃꯆꯥꯁꯤ ꯃꯔꯥꯏꯕꯛ ꯐꯕ ꯑꯊꯣꯏꯕ ꯍꯥꯏꯕꯗꯨ ꯑꯣꯏ꯫ ꯃꯔꯝ ꯑꯗꯨꯅ ꯏꯄꯥꯒꯤ ꯄꯤꯟꯗꯗꯥꯟꯁꯤ ꯑꯩ ꯒꯌꯥꯙꯥꯝꯗ ꯑꯃꯨꯛꯇꯪ ꯆꯠꯆꯒꯦ" ꯍꯥꯏꯗꯅ, ꯄꯤꯟꯗꯗꯥꯟ ꯀꯠꯆꯒꯦ ꯍꯥꯏꯅ ꯒꯌꯥꯙꯥꯝꯁꯤ ꯆꯩꯇꯌꯨꯛꯇꯒꯤ ꯄꯤꯟꯗꯗꯥꯟ ꯀꯠꯐꯝꯒꯤ ꯑꯊꯣꯏꯕꯅꯤ ꯍꯥꯏꯗꯅ ꯑꯩꯈꯣꯏꯅ ꯃꯤꯁꯤ ꯆꯥꯗꯕ, ꯊꯧꯔꯤ ꯌꯥꯟꯕꯅꯆꯤꯡꯕ, ꯃꯇꯣꯝꯇ ꯁꯤꯗꯣꯛꯆꯕ, ꯃꯑꯣꯡ ꯇꯥꯗꯅ ꯁꯤꯈꯤꯕꯁꯤꯡꯁꯤꯒꯤ ꯁ꯭ꯔꯥꯙ ꯀꯔꯃꯁꯤ ꯁꯥꯁꯇ꯭ꯔꯗ ꯑꯌꯥꯕ, ꯃꯇꯣꯝꯇ ꯁꯤꯗꯣꯛꯆꯕꯁꯤꯒꯤ ꯑꯌꯥꯕꯁꯤ ꯄꯤꯗꯦ, ꯂꯥꯟꯗ ꯁꯤꯕ ꯅꯠꯇꯅ꯫ ꯃꯔꯝ ꯑꯗꯨꯅ ꯍꯥꯏꯔꯤꯕ ꯃꯤꯁꯤ ꯆꯥꯗꯕ ꯁ꯭ꯔꯥꯙꯁꯤ ꯁꯣꯟꯕ ꯌꯥꯗꯕꯁꯤꯅ ꯃꯔꯝ ꯑꯣꯏꯗꯨꯅ ꯃꯗꯨ ꯀꯗꯥꯏꯗ ꯁꯣꯟꯕ ꯌꯥꯏ? ꯒꯌꯥꯒꯤ ꯄ꯭ꯔꯦꯠꯁꯤꯂꯥ ꯍꯥꯏꯅ ꯆꯤꯡ ꯑꯃ ꯂꯩ꯫ ꯄ꯭ꯔꯦꯠꯁꯤꯂꯥ ꯍꯥꯏꯔꯤꯕ ꯆꯤꯡꯁꯤꯒꯤ ꯃꯅꯥꯛꯇ ꯄꯥꯠ ꯑꯃ ꯂꯩ꯫ ꯄꯥꯠꯇꯨꯒꯤ ꯃꯅꯥꯛꯇ ꯃꯤꯁꯤ ꯆꯥꯗꯕ ꯁ꯭ꯔꯥꯙ ꯁꯣꯟꯕꯁꯤ ꯑꯌꯥꯕ ꯄꯤ꯫ ꯃꯔꯝ ꯑꯗꯨꯅ ꯍꯟꯗꯛ ꯒꯌꯥ ꯍꯥꯏꯕꯁꯤꯗ ꯄꯤꯟꯗꯗꯥꯟꯁꯤ ꯀꯠꯂꯗꯤ ꯑꯍꯜ ꯂꯃꯟꯁꯤꯡ ꯃꯪꯒꯣꯜ ꯑꯣꯏ, ꯑꯗꯨꯒ ꯏꯃꯨꯡ ꯃꯅꯨꯡꯁꯨ ꯃꯪꯒꯣꯜ ꯑꯣꯏ ꯍꯥꯏꯗꯅ ꯑꯗꯨꯒꯤ ꯁꯥꯁꯇ꯭ꯔꯗ ꯂꯩꯔꯝꯕꯅ ꯃꯃꯥꯗꯒꯤ ꯑꯌꯥꯕ ꯂꯧꯔꯒ ꯍꯟꯗꯛ ꯅꯤꯃꯥꯏꯁꯤꯅ ꯀꯗꯥꯏꯗ ꯆꯠꯂꯤ? ꯒꯌꯥꯙꯥꯝꯗ ꯃꯥꯒꯤ ꯄꯥꯔꯁꯠ ꯄꯟꯆꯇꯠꯇ ꯁꯣꯏ ꯒꯣꯁꯥꯏꯒ ꯂꯣꯏꯅꯗꯅ ꯒꯌꯥꯙꯥꯝꯗ ꯄꯤꯟꯗꯗꯥꯟꯒꯤ ꯆꯠꯂꯤ꯫ ꯐꯜꯒꯨ ꯒꯪꯒꯥꯗ ꯄꯤꯟꯗꯗꯥꯟ ꯀꯠꯂꯦ, ꯕꯣꯠ ꯕ꯭ꯔꯤꯛꯁꯗ ꯄꯤꯔꯦ꯫ ꯑꯗꯨꯒꯤ ꯃꯇꯨꯡꯗ ꯑꯍꯨꯝꯁꯨꯕ ꯄꯤꯟꯗꯁꯤꯗꯤ ꯚꯒꯋꯥꯟ ꯕꯤꯁꯅꯨꯅ ꯒꯌꯥꯁꯨꯔ ꯀꯧꯕ ꯍꯤꯡꯆꯥꯕꯁꯤ ꯅꯨꯡꯄꯥꯛꯅ ꯅꯜꯂꯒ ꯅꯨꯡꯄꯥꯛꯀꯤ ꯃꯊꯛꯇ ꯚꯒꯋꯥꯟꯒꯤ ꯄꯥꯗꯁꯤꯅ ꯀꯟꯅ ꯅꯝꯁꯤꯜꯂꯒ ꯂꯩꯕ ꯃꯁꯤ ꯐꯨꯝꯖꯤꯟꯈꯤꯕꯅꯤ꯫ ꯑꯗꯣ ꯚꯒꯋꯥꯟꯒꯤ ꯌꯦꯠꯀꯤ ꯄꯥꯗꯒꯤ ꯆꯤꯟ ꯑꯁꯦ ꯅꯤꯡꯊꯤꯅ ꯃꯌꯦꯛ ꯁꯦꯡꯅ ꯂꯩ꯫ ꯃꯗꯨꯗ ꯄꯤꯟꯗꯗꯥꯟ ꯀꯠꯂꯗꯤ ꯄ꯭ꯔꯦꯇ ꯑꯃꯨꯛ ꯑꯣꯏ ꯍꯥꯏꯅ꯫ ꯃꯗꯨꯗ ꯄꯤꯟꯗꯗꯥꯟꯁꯦ ꯀꯠꯄ ꯂꯣꯏꯔꯕ ꯃꯇꯝꯗ ꯍꯟꯗꯛ ꯆꯩꯇꯟꯌ ꯗꯦꯕꯗꯣ ꯃꯗꯨꯅ ꯃꯥꯒꯤ ꯂꯣꯏꯅꯕ ꯄꯥꯔꯁꯠꯁꯤꯡ ꯑꯗꯣ ꯃꯗꯨꯗ ꯑꯩ ꯁꯦꯝꯕꯤꯔꯛꯏꯕ ꯒꯨꯔꯨꯒꯤ ꯃꯄꯥꯗꯒꯤ ꯆꯤꯟꯅ ꯐꯪꯉꯦ꯫ ꯃꯔꯝ ꯑꯗꯨ ꯃꯗꯨꯅ ꯑꯩꯈꯣꯏ ꯏꯁꯩ ꯁꯛꯁꯤ ꯍꯥꯏꯗꯅ ꯆꯩꯇꯟꯌ ꯗꯦꯕꯅ ꯖꯥꯗꯚꯥꯏ, ꯃꯥꯙꯚꯥꯏ, ꯀꯦꯁꯚꯥꯏ ꯍꯥꯏꯔꯤꯕ ꯏꯁꯩꯁꯤꯗ ꯒꯌꯥꯙꯥꯝꯒꯤ ꯕꯤꯁꯅꯨꯄꯥꯠ ꯃꯟꯗꯤꯔꯗꯨꯒꯤ ꯃꯅꯨꯡꯗ ꯏꯍꯥꯟ ꯍꯥꯟꯅ ꯁꯛꯈꯤꯕ ꯏꯁꯩꯅꯦꯅ ꯆꯩꯇꯟꯌ ꯆꯔꯤꯇꯥꯃ꯭ꯔꯤꯇ ꯀꯧꯕ ꯂꯥꯏꯔꯤꯛꯁꯤꯗ ꯑꯁꯨꯝꯅ ꯅꯤꯡꯊꯤꯅ ꯕꯔꯅꯟ ꯇꯧꯏ꯫ ꯃꯔꯝ ꯑꯗꯨ ꯃꯗꯨꯅ ꯆꯩꯇꯟꯌ ꯗꯦꯕꯅ ꯀꯦꯁꯕ ꯚꯥꯔꯇꯤ ꯎꯅꯔꯦ꯫ ꯀꯦꯁꯕ ꯚꯥꯔꯇꯤꯒ ꯂꯣꯏꯅꯗꯅ ꯑꯗꯨꯗꯤ ꯐꯔꯦ, ꯌꯨꯝꯗ ꯂꯥꯛꯄꯤꯌꯨ ꯍꯥꯏꯗꯅ ꯑꯩꯈꯣꯏꯅ ꯂꯥꯛꯏꯕꯁꯤ ꯑꯀꯛꯅꯕ ꯃꯇꯝ ꯈꯔꯒꯤꯅꯤ ꯍꯥꯏꯅ, ꯑꯗ ꯅꯣꯡꯃ ꯀꯦꯁꯕ ꯚꯥꯔꯇꯤꯅ ꯅꯤꯃꯥꯏꯒꯤ ꯃꯌꯨꯝꯗ ꯋꯥꯔꯤ ꯂꯥꯛꯇꯨꯅ ꯑꯍꯤꯡ ꯆꯨꯞꯄ ꯋꯥꯔꯤ ꯁꯥꯟꯅꯩ꯫ ꯁꯩꯅꯥꯁ ꯒ꯭ꯔꯍꯟꯒꯤ ꯋꯥꯔꯤ ꯃꯇꯝ ꯂꯦꯞꯅꯈ꯭ꯔꯕꯗ ꯆꯩꯇꯟꯌ ꯗꯦꯕꯅ ꯑꯍꯤꯡ ꯅꯣꯡꯌꯥꯏꯗ ꯂꯥꯟꯗꯅ ꯀꯥꯇꯨꯋꯥ ꯙꯥꯝ ꯀꯧꯕꯁꯤꯗ ꯆꯠꯂꯦ ꯍꯥꯏꯔꯦ꯫ ꯀꯥꯇꯨꯋꯥꯁꯤ ꯂꯥꯏꯔꯤꯛꯇ ꯀꯟꯇꯛ ꯅꯒꯔ ꯀꯧꯏ, ꯍꯧꯖꯤꯛꯇꯤ ꯀꯥꯇꯨꯋꯥ ꯍꯥꯏꯅ ꯂꯩꯔꯦ꯫ ꯃꯗꯨꯗ ꯄꯤꯟꯗꯗꯥꯟ, ꯁꯩꯅꯥꯁ ꯒ꯭ꯔꯍꯟꯒꯤꯗꯃꯛ ꯀꯦꯁꯕ ꯚꯥꯔꯇꯤꯗ ꯆꯪꯖꯔꯕꯁꯤ ꯑꯗꯨꯗꯤ ꯏꯕꯨꯡꯉꯣ, ꯅꯪ ꯃꯨꯟꯗ ꯁꯦꯗꯟꯂꯨꯀꯣ, ꯑꯗꯨꯒ ꯑꯅꯧꯕ ꯐꯤꯖꯣꯜ ꯇꯤꯂꯛ ꯙꯥꯔꯅꯆꯤꯡꯕ ꯑꯣꯏꯔꯣ, ꯄꯨꯝꯅꯃꯛꯁꯤꯡꯁꯦ ꯊꯧꯔꯥꯡ ꯂꯣꯏꯔꯕꯗ ꯍꯟꯗꯛ ꯀꯦꯁꯕ ꯚꯥꯔꯇꯤꯗ ꯑꯗꯨꯗꯤ ꯗꯤꯛꯁꯥ ꯄꯤꯕꯤꯔꯣ, ꯑꯩꯒꯤ ꯅꯥꯝ ꯄꯤꯕꯤꯔꯣ ꯍꯥꯏꯔꯛꯄ ꯃꯇꯝꯗ, ꯏꯕꯨꯡꯉꯣ, ꯑꯩꯅ ꯅꯉꯣꯟꯗ ꯄꯤꯒꯗꯕ ꯀꯔꯤꯒꯨꯝꯕ ꯑꯝꯇ ꯂꯩꯇꯦ꯫ ꯅꯪꯅ ꯈꯪꯅ ꯅꯪꯗꯤ ꯚꯥꯔꯠ ꯖꯣꯏ ꯑꯣꯏꯔꯕ ꯑꯗꯨꯒꯨꯝꯂꯕ ꯄꯟꯗꯤꯠ ꯀꯌꯥꯒꯤ ꯃꯐꯝꯗ ꯅꯪꯅ ꯖꯣꯏ ꯑꯣꯏꯈ꯭ꯔꯕ ꯑꯗꯨꯒꯨꯝꯕ ꯅꯪꯁꯦ ꯚꯥꯔꯠ ꯖꯣꯏ ꯎꯄꯥꯙꯤ ꯐꯪꯉꯕ ꯅꯉꯣꯟꯗ ꯑꯩꯅ ꯑꯃꯨꯛ ꯀꯔꯤ ꯄꯤꯒꯅꯤ? ꯅꯪꯗꯤ ꯇꯁꯦꯡꯕ ꯕꯤꯁꯅꯨꯅꯤ, ꯔꯥꯝꯅꯤ, ꯀ꯭ꯔꯤꯁꯅꯅꯤ꯫ ꯅꯉꯣꯟꯗ ꯑꯩꯅ ꯀꯔꯤ ꯄꯤꯒꯗꯒꯦ? ꯅꯪ ꯅꯁꯥꯗ ꯑꯖꯥꯅ ꯈꯨꯖ ꯂꯝꯕꯤꯗ ꯈꯨꯗꯧ ꯇꯖꯥꯁꯤꯡꯅ ꯈꯨꯗꯒꯤ ꯍꯦꯟꯊꯔꯤꯕ, ꯍꯦ ꯏꯕꯨꯡꯉꯣ, ꯑꯩꯅ ꯄꯤꯅꯤꯡꯉꯥꯏ ꯀꯔꯤꯝꯇ ꯂꯩꯇꯦ꯫ ꯑꯗꯨꯕꯨ ꯀ꯭ꯔꯤꯁꯅꯒꯤ ꯃꯇꯝꯗꯁꯨ ꯍꯟꯗꯛ ꯁꯥꯟꯗꯤꯄꯅꯤ ꯀꯧꯕ ꯑꯗꯨꯅ ꯃꯍꯩ ꯃꯁꯤꯡ ꯇꯝꯕꯤꯔꯝꯕꯅꯤꯀꯣ꯫ ꯑꯗꯨ ꯍꯟꯗꯛ ꯁꯥꯟꯗꯤꯄꯅꯤꯒꯤ ꯑꯪꯁꯀꯂꯥꯅ ꯑꯩꯍꯥꯛ ꯑꯁꯦ ꯀꯦꯁꯕ ꯚꯥꯔꯇꯤ ꯍꯥꯏꯅ ꯀꯥꯇꯨꯋꯥ ꯙꯥꯝꯁꯤꯗ ꯂꯩꯔꯔꯦ꯫ ꯑꯗꯣ ꯑꯩꯅ ꯅꯉꯣꯟꯗ ꯄꯤꯗꯣꯏꯁꯤ ꯀꯔꯤꯝꯇ ꯂꯩꯇꯦ ꯏꯕꯨꯡꯉꯣ꯫ ꯑꯩꯅ ꯄꯤꯗꯣꯔꯤꯁꯤ ꯀ꯭ꯂꯤꯡ ꯀ꯭ꯔꯤꯁꯅꯥꯌꯣ ꯒꯣꯕꯤꯟꯗꯥꯌꯣ ꯒꯣꯄꯤ ꯖꯅꯕꯜꯂꯚꯥꯌꯣ ꯍꯥꯏꯔꯤꯕ ꯃꯟꯇ꯭ꯔꯁꯦ, ꯃꯁꯤ ꯃꯇꯝ ꯆꯨꯞꯄ ꯃꯟꯕ ꯂꯩꯇ꯭ꯔꯕ, ꯃꯔꯝ ꯀꯥꯔꯗ ꯄꯨꯝꯅꯃꯛꯇ ꯁꯤꯖꯤꯟꯅꯅꯕ ꯑꯣꯏꯔꯕ, ꯗꯦꯕꯇꯥ ꯄꯨꯝꯅꯃꯛꯅ ꯄꯦꯜꯂꯕ ꯑꯗꯨꯒꯨꯝꯕ ꯃꯟꯇ꯭ꯔꯁꯦ, ꯑꯁꯤꯈꯛ ꯅꯠꯇꯅ ꯑꯩ ꯅꯉꯣꯟꯗ ꯄꯤꯅꯤꯡꯉꯥꯏ ꯂꯩꯇꯦꯀꯣ ꯍꯥꯏꯅ ꯃꯗꯨ ꯄꯤꯔꯦ꯫ ꯆꯩꯇꯟꯌ ꯗꯦꯕ ꯁꯩꯅꯥꯁ ꯒ꯭ꯔꯍꯟ ꯂꯧꯈꯔꯦ ꯍꯥꯏꯅ ꯇꯥꯕꯗ, ꯃꯃꯥ ꯁꯇꯤꯗꯣ ꯃꯗꯨꯅ ꯆꯩꯇꯟꯌꯒꯤ ꯄꯥꯔꯁꯠ ꯃꯌꯥꯝꯁꯤꯡꯗꯣ ꯃꯗꯨꯗ ꯍꯥꯏꯔꯛꯏ, "ꯏꯕꯨꯡꯉꯣꯁꯥ, ꯑꯩꯒꯤ ꯅꯤꯃꯥꯏꯒ ꯇꯤꯟꯅꯔꯝꯕ ꯃꯔꯨꯞ ꯄꯨꯝꯅꯃꯛ ꯅꯈꯣꯏꯅꯅꯦ, ꯑꯩꯒꯤ ꯏꯆꯥ ꯅꯨꯄꯥꯗꯨꯗ ꯇꯝꯕꯤꯌꯨꯕ, ꯃꯥꯁꯦ ꯑꯩꯅ ꯂꯩꯔꯤꯕ ꯃꯈꯩꯗꯤ ꯚꯥꯔꯠꯀꯤ ꯋꯥ ꯀꯗꯥꯏ ꯑꯇꯣꯞ ꯑꯇꯣꯞꯄ ꯃꯐꯝꯗ ꯆꯠꯀꯅꯨ, ꯒꯌꯥ ꯙꯥꯝꯁꯤꯗ ꯂꯩꯌꯨ, ꯕꯤꯁꯅꯨꯄꯥꯠ ꯃꯟꯗꯤꯔ, ꯖꯒꯅꯥꯊ ꯃꯟꯗꯤꯔꯗ ꯂꯩꯌꯨ, ꯑꯗꯨꯒ ꯕ꯭ꯔꯤꯟꯗꯥꯕꯟꯗ ꯂꯩꯌꯨ, ꯑꯅꯤꯁꯤꯗꯒꯤ ꯍꯦꯟꯅ ꯆꯠꯄꯤꯒꯅꯨ꯫ ꯏꯆꯥ ꯅꯨꯄꯥꯗ ꯍꯥꯏꯌꯨ, ꯀꯔꯤꯒꯤ ꯈꯨꯡꯒꯪ ꯈꯨꯡꯒꯪ ꯑꯃꯗ ꯅꯕꯗꯤꯞ ꯙꯥꯝꯁꯤꯗꯒꯤ ꯖꯒꯅꯥꯊ ꯗꯔꯁꯟ ꯇꯧꯕ ꯆꯠꯂꯤ, ꯚꯛꯇꯁꯤꯡ ꯑꯇꯩ ꯑꯇꯩꯅ ꯑꯃꯨꯛꯀ ꯑꯃꯨꯛ ꯕ꯭ꯔꯤꯟꯗꯥꯕꯟꯗ ꯆꯠꯂꯤ꯫ ꯃꯗꯨ ꯆꯠꯂꯨꯕꯗ ꯏꯆꯥ ꯅꯨꯄꯥꯒꯤ ꯂꯤꯈꯨꯟ ꯈꯪꯅꯕꯒꯤ ꯍꯪꯐꯝꯁꯤ ꯑꯇꯩꯗꯗꯤ ꯂꯩꯇꯕꯅꯤꯅ ꯑꯅꯤꯁꯤꯗ ꯂꯩ ꯀꯣꯏ꯫ ꯃꯔꯝ ꯑꯗꯨꯅ ꯆꯩꯇꯟꯌ ꯗꯦꯕꯅ ꯙꯔꯃ ꯄ꯭ꯔꯆꯥꯔꯒꯤꯗꯃꯛ ꯍꯟꯗꯛ ꯍꯥꯏꯔꯤꯕ ꯃꯐꯝ ꯑꯅꯤꯁꯤꯗꯒꯤ ꯍꯦꯟꯅ ꯍꯦꯟꯗꯣꯛꯇꯦ꯫ ꯃꯔꯝ ꯑꯗꯨꯅ ꯆꯩꯇꯟꯌ ꯗꯦꯕꯅ ꯑꯌꯥꯝꯕ ꯄꯨꯔꯨꯁꯣꯠꯇꯝ ꯈꯦꯇ꯭ꯔ ꯍꯥꯏꯅ ꯈꯪꯉꯤꯕ, ꯅꯤꯂꯥꯆꯜ ꯍꯥꯏꯅ ꯈꯪꯉꯤꯕ, ꯖꯒꯅꯥꯊ ꯈꯦꯇ꯭ꯔ ꯍꯥꯏꯅꯁꯨ ꯈꯪꯉꯤꯕ ꯃꯐꯝ ꯑꯗꯣ ꯃꯗꯨꯗ ꯑꯌꯥꯝꯕ ꯂꯩ꯫ ꯃꯗꯨꯗ ꯀꯅꯥꯒ ꯊꯦꯡꯅꯩ? ꯉꯁꯥꯏ ꯅꯤꯇꯥꯏꯅꯟꯗꯁꯦ ꯊꯦꯡꯅꯩ꯫ ꯅꯤꯇꯥꯏꯅꯟꯗꯅ ꯃꯉꯣꯟꯗ ꯈꯖꯤꯛꯈꯛ ꯍꯜꯂꯤ ꯃꯁꯛꯁꯤ, ꯑꯗꯨ ꯑꯅꯤꯁꯤ ꯃꯁꯛ ꯆꯞ ꯃꯥꯟꯅꯩ꯫ ꯅꯤꯇꯥꯏꯅꯟꯗꯅꯗꯤ ꯈꯪꯉꯤ꯫ ꯑꯗꯨ ꯅꯤꯇꯥꯏꯅꯟꯗꯅ ꯃꯁꯥꯒꯤ ꯆꯍꯤ 12, 7 ꯍꯦꯜꯂꯛꯄꯗꯒꯤ ꯁꯩꯅꯥꯁ ꯒ꯭ꯔꯍꯟ ꯂꯧꯈꯤꯕꯗꯨꯅ ꯃꯌꯨꯝ ꯏ ꯄꯥꯎ ꯂꯣꯏꯅ ꯈꯪꯉꯤ꯫ ꯑꯩꯒꯤ ꯏꯅꯥꯎꯅꯨꯄꯥ ꯑꯃ ꯈꯪꯉꯤ, ꯏꯅꯥꯎꯅꯨꯄꯥꯗꯨ ꯁꯩꯅꯥꯁ ꯒ꯭ꯔꯍꯟꯒꯤꯗꯃꯛ ꯆꯠꯈ꯭ꯔꯦ ꯍꯥꯏꯕꯁꯦ ꯅꯤꯇꯥꯏꯅꯟꯗꯅ ꯈꯪꯉꯤ꯫ ꯃꯔꯝ ꯑꯗꯨꯅ ꯑꯅꯤꯁꯤ ꯇꯠꯅ ꯊꯥꯅꯗꯦ꯫ ꯃꯔꯝ ꯑꯗꯨꯅ ꯍꯟꯗꯛ ꯅꯤꯇꯥꯏꯅꯟꯗ ꯆꯩꯇꯟꯌ ꯗꯦꯕꯅ ꯖꯒꯅꯥꯊꯗ ꯎꯈ꯭ꯔꯕꯗꯗꯤ ꯃꯈꯣꯏ ꯄꯨꯝꯅꯃꯛꯀꯤ ꯄꯟꯆꯇꯠꯇꯅ ꯆꯤꯡꯕ ꯅꯤꯇꯥꯏꯅꯟꯗ ꯊꯦꯡꯅꯩ, ꯄꯟꯆꯇꯠꯇꯁꯨ ꯁꯨꯔꯦ꯫ ꯑꯗꯨꯒ ꯅꯕꯗꯤꯞꯇꯗꯤ ꯅꯤꯇꯥꯏꯅꯟꯗꯁꯨ ꯌꯥꯎꯗꯕꯅꯤ, ꯄꯟꯆꯇꯠꯇꯁꯨ ꯁꯨꯕ ꯉꯝꯗꯦ꯫ ꯑꯗꯨ ꯀꯗꯥꯏꯗ ꯁꯨꯏ? ꯖꯒꯅꯥꯊ ꯃꯟꯗꯤꯔꯗ ꯁꯨꯏ꯫ ꯃꯈꯣꯏ ꯑꯅꯤꯅ ꯄꯨꯟꯅ ꯚꯛꯇꯁꯤꯡꯅ ꯖꯒꯅꯥꯊ ꯃꯟꯗꯤꯔꯁꯤꯗ ꯅꯨꯃꯤꯗꯥꯡ ꯋꯥꯏꯔꯝ ꯈꯨꯗꯤꯡ ꯀꯤꯔꯇꯟꯅꯆꯤꯡꯕ ꯂꯦꯞꯇꯅ ꯅꯨꯃꯤꯠ ꯈꯨꯗꯤꯡꯒꯤ ꯄꯥꯡꯊꯣꯛꯏ꯫ ꯅꯣꯡꯃꯗꯤ ꯖꯒꯅꯥꯊ ꯃꯟꯗꯤꯔꯁꯤ ꯁꯅꯥ ꯊꯣꯡꯖꯥꯎꯁꯤ ꯍꯥꯡꯗꯣꯛꯑꯒ, ꯖꯒꯅꯥꯊꯒꯤ ꯀꯤꯔꯇꯟ ꯇꯧꯅ ꯇꯧꯅ, ꯑꯗꯨꯒ ꯚꯒꯋꯥꯟ ꯆꯩꯇꯟꯌ ꯗꯦꯕꯁꯨ ꯁꯩꯅꯥꯁ ꯒ꯭ꯔꯍꯟ ꯃꯇꯨꯡ ꯂꯣꯏꯔꯕꯗ ꯅꯤꯇꯥꯏꯅꯟꯗꯅꯆꯤꯡꯕ ꯄꯨꯝꯅꯃꯛꯁꯤꯡ ꯑꯗꯨ ꯃꯗꯨꯅ ꯍꯧꯅ ꯍꯧꯅ ꯀꯤꯔꯇꯟꯁꯦ ꯇꯧꯏ꯫ ꯑꯗꯨꯗ ꯚꯛꯇꯤ ꯃꯥꯔꯒꯅ ꯋꯥꯡꯈꯠꯈꯤꯗꯅ ꯃꯁꯥꯁꯤꯗ ꯚꯛꯇꯤꯅ, ꯀ꯭ꯔꯤꯁꯅꯒꯤ ꯄ꯭ꯔꯦꯝꯒꯤ ꯚꯛꯇꯤꯅ ꯊꯨꯝꯍꯠꯈꯤꯗꯅ ꯍꯟꯗꯛ ꯀꯩꯗꯧꯒꯗꯒꯦ, ꯑꯩ ꯖꯒꯅꯥꯊꯁꯤ ꯑꯃꯨꯛꯇꯪ ꯁꯣꯛꯆꯔꯨꯒꯦ ꯍꯥꯏꯗꯅ ꯄꯔꯞ ꯄꯔꯞ ꯀꯞꯅ ꯀꯞꯅ ꯃꯨꯔꯇꯤꯗꯨꯕꯨ ꯍꯦꯛ ꯆꯩꯇꯟꯌ ꯗꯦꯕꯅ ꯍꯦꯛ ꯀꯣꯟꯁꯤꯜꯂꯨꯕ ꯈꯨꯗꯝꯗ ꯖꯒꯅꯥꯊꯒꯤ ꯆꯥꯎꯔꯕ ꯊꯣꯡꯖꯥꯎ ꯐꯨꯠ 304 ꯈꯔ ꯍꯦꯟꯕ ꯋꯥꯡꯕ ꯃꯟꯗꯤꯔꯁꯤꯒꯤ ꯁꯅꯥ ꯊꯣꯡꯖꯥꯎꯁꯤ ꯃꯇꯣꯝꯇ ꯂꯣꯟꯁꯤꯟꯈꯤ꯫ ꯂꯣꯟꯁꯤꯜꯂꯕ ꯃꯇꯝꯗ ꯃꯤꯀꯨꯞ ꯈꯔꯒꯤ ꯃꯇꯨꯡꯗ ꯖꯒꯅꯥꯊꯒꯤ ꯊꯣꯡꯁꯤ ꯑꯃꯨꯛ ꯍꯥꯡꯗꯣꯔꯛꯈꯤ꯫ ꯍꯥꯡꯗꯣꯔꯛꯄ ꯃꯇꯝꯗꯗꯤ ꯍꯟꯗꯛ ꯆꯩꯇꯟꯌ ꯅꯤꯃꯥꯏꯁꯤ ꯂꯩꯔꯝꯈꯤꯗ꯭ꯔꯦ꯫ ꯖꯒꯅꯥꯊꯒ ꯂꯣꯏꯅꯅ ꯂꯤꯟ ꯄꯨꯟꯈ꯭ꯔꯕ ꯃꯇꯝꯗ ꯃꯌꯥꯝ ꯄꯨꯝꯅꯃꯛ ꯈꯨꯟꯗꯨꯝꯕꯗꯨꯅ ꯍꯧꯅ ꯍꯧꯅ ꯀꯞꯄꯤ꯫ ꯆꯩꯇꯟꯌ ꯊꯤꯕ ꯐꯪꯗ꯭ꯔꯕꯗ ꯃꯔꯝ ꯑꯗꯨꯅ ꯖꯒꯅꯥꯊꯁꯨ ꯅꯤꯇꯥꯏꯅꯟꯗꯅꯤ, ꯖꯒꯅꯥꯊꯁꯨ ꯆꯩꯇꯟꯌꯅꯤ, ꯆꯩꯇꯟꯌꯁꯨ ꯅꯤꯇꯥꯏꯅꯟꯗꯅꯤ꯫ ꯑꯗꯣ ꯍꯥꯏꯔꯤꯕ ꯖꯒꯅꯥꯊꯁꯦ ꯑꯁꯤ ꯆꯞ ꯆꯥꯅ ꯆꯩꯇꯟꯌ ꯗꯦꯕ ꯅꯤꯃꯥꯏꯅꯤ, ꯀ꯭ꯔꯤꯁꯅꯅꯤ ꯍꯥꯏꯕꯒꯤ ꯄ꯭ꯔꯃꯥꯟꯁꯤ ꯖꯒꯅꯥꯊ ꯁꯔꯕꯥꯄꯜꯂꯤ ꯀꯧꯕ ꯂꯥꯏꯔꯤꯛꯁꯤꯗ ꯕꯔꯅꯟ ꯇꯧꯏ꯫ ꯀ꯭ꯔꯤꯁꯅꯅ ꯄ꯭ꯔꯤꯊꯤꯕꯤꯗ ꯂꯥꯛꯑꯝꯕꯁꯤ ꯆꯍꯤ 124ꯈꯛ ꯄ꯭ꯔꯤꯊꯤꯕꯤꯗ ꯂꯥꯛꯑꯝꯃꯤ꯫ 24 ꯍꯥꯏꯅꯁꯨ ꯄꯜꯂꯤ, ꯀꯕꯤ ꯈꯔꯅ 25 ꯍꯥꯏꯅꯁꯨ ꯄꯜꯂꯤ꯫ ꯆꯍꯤ ꯑꯃꯗꯤ ꯈꯦꯠꯅꯩ ꯀꯕꯤꯁꯤꯡꯒꯤ ꯃꯣꯠꯇ꯫ ꯑꯃꯕꯨ ꯑꯣꯏꯔꯦ, ꯑꯃꯕꯨ ꯑꯣꯏꯔꯦ, ꯆꯩꯇꯟꯌ ꯀ꯭ꯔꯤꯁꯅꯅ ꯂꯤꯂꯥ ꯄꯨꯝꯅꯃꯛ, ꯃꯍꯥꯚꯥꯔꯠ ꯂꯥꯟꯅꯆꯤꯡꯕ ꯄꯨꯝꯅꯃꯛꯁꯤꯡꯁꯤ ꯂꯣꯏꯔ, ꯃꯥꯒꯤ ꯃꯥꯒꯤ ꯄꯨꯝꯅꯃꯛ ꯂꯤꯂꯥ ꯂꯣꯏꯔꯝꯃꯒ ꯑꯔꯖꯨꯟ ꯀꯧꯔꯒ, "ꯑꯩꯗꯤ ꯍꯧꯖꯤꯛ ꯁꯔꯒꯗ ꯑꯃꯨꯛ ꯆꯠꯇꯕ ꯌꯥꯗꯦ, ꯑꯩꯅ ꯂꯥꯛꯏꯕꯁꯤ ꯑꯀꯛꯅꯕ ꯃꯇꯝ ꯈꯔ ꯈꯛꯇꯅꯤ, ꯑꯗꯨꯅ ꯑꯩꯒꯤ ꯕꯪꯁ ꯄꯨꯝꯅꯃꯛꯁꯤ ꯂꯣꯏꯅ ꯃꯈꯣꯏꯁꯤꯡꯁꯦ ꯖꯗꯨ ꯕꯪꯁꯁꯤꯡꯒꯤ ꯂꯩꯔꯒꯗꯤ ꯌꯥꯔꯣꯏꯗꯕꯅꯤ, ꯖꯗꯨ ꯕꯪꯁ ꯑꯌꯥꯝꯕ ꯂꯣꯏꯁꯤꯜꯂꯦ"꯫ ꯄꯨꯡꯇꯨꯝ ꯇꯨꯝꯍꯜꯂ ꯃꯇꯨꯡꯗ ꯍꯟꯗꯛ ꯀ꯭ꯔꯤꯁꯅꯅ ꯗ꯭ꯋꯥꯔꯤꯀꯥ, ꯍꯧꯖꯤꯛ ꯍꯧꯖꯤꯛ ꯂꯩꯔꯤꯕ ꯗ꯭ꯋꯥꯔꯤꯀꯥꯁꯤ ꯑꯁꯦꯡꯕ ꯀ꯭ꯔꯤꯁꯅꯒꯤ ꯗ꯭ꯋꯥꯔꯤꯀꯥꯗꯨ ꯅꯠꯇꯦ꯫ ꯑꯁꯦꯡꯕ ꯗ꯭ꯋꯥꯔꯤꯀꯥꯗꯤ ꯀ꯭ꯔꯤꯁꯅꯅ ꯁꯃꯨꯗ꯭ꯔꯗ ꯊꯥꯗꯠꯂꯒ ꯁꯃꯨꯗ꯭ꯔ ꯃꯅꯨꯡꯗ ꯆꯪꯍꯜꯂꯝꯃꯕꯅꯤ꯫ ꯃꯔꯝꯗ ꯃꯗꯨꯅ ꯍꯟꯗꯛ ꯍꯥꯏꯔꯤꯕ ꯁꯃꯨꯗ꯭ꯔꯗ ꯂꯨꯞꯈꯤꯕ ꯑꯁꯦꯡꯕ ꯗ꯭ꯋꯥꯔꯤꯀꯥꯗꯨꯗ ꯚꯥꯔꯠꯀꯤ ꯍꯟꯗꯛ ꯆꯠꯈꯤꯕ ꯄ꯭ꯔꯥꯏꯝ ꯃꯤꯅꯤꯁꯇꯔꯅ ꯃꯗꯨꯗ ꯀ꯭ꯔꯤꯁꯅꯅ ꯈ꯭ꯋꯥꯏꯗꯒꯤ ꯄꯥꯝꯕꯁꯤ ꯋꯥꯍꯣꯡ ꯃꯇꯨꯅꯦꯅ ꯂꯨꯞꯄꯒ ꯄꯤꯔꯨꯕ ꯉꯁꯤꯗꯒꯤ ꯊꯥ ꯑꯃ ꯃꯈꯥꯏ ꯃꯃꯥꯡꯗ ꯄꯤꯈ꯭ꯔꯕꯅꯤ꯫ ꯍꯥꯏꯔꯤꯕ ꯗ꯭ꯋꯥꯔꯤꯀꯥꯗꯤꯁꯁꯤꯗ, ꯑꯁꯤꯗꯅꯤ꯫ ꯃꯔꯝꯗ ꯃꯗꯨꯅ ꯀ꯭ꯔꯤꯁꯅꯁꯤ ꯁꯃꯨꯗ꯭ꯔꯗꯒꯤ ꯂꯩꯉꯣꯏꯅꯆꯤꯡꯕ ꯊꯣꯡꯒꯠꯂꯒ, ꯑꯗꯨꯒ ꯑꯔꯖꯨꯟꯅ ꯑꯟꯇ꯭ꯌꯦꯁꯇꯤ ꯀ꯭ꯔꯤꯌꯥ ꯄꯣꯠꯂꯣꯏꯕꯁꯤꯗ ꯁꯃꯨꯗ꯭ꯔꯒꯤ ꯏꯁꯤꯡꯅ ꯇꯥꯎꯈꯤꯗꯅ ꯀꯗꯥꯏꯗ ꯆꯠꯂꯤ? ꯎꯔꯤꯁꯥ ꯇꯥꯟꯅ ꯆꯠꯂꯤ꯫ ꯎꯔꯤꯁꯥ ꯌꯧꯔꯒ, ꯑꯗ ꯎꯔꯤꯁꯥꯒꯤ ꯅꯤꯡꯊꯧ ꯏꯟꯗ꯭ꯔꯙꯨꯝ ꯀꯧꯕ ꯅꯤꯡꯊꯧꯗꯣ ꯃꯗꯨꯒꯤ ꯃꯃꯪ ꯑꯗꯨ ꯃꯗꯨꯗ ꯂꯥꯛꯏ, ꯇꯨꯝꯃꯤꯕ ꯃꯃꯪꯗꯨꯗ ꯂꯥꯛꯏ ꯍꯥꯏꯔꯒ, "ꯍꯦ ꯃꯍꯥꯔꯥꯖ, ꯅꯪꯅ ꯅꯤꯡꯖꯔꯤꯕ ꯀ꯭ꯔꯤꯁꯅ ꯑꯩꯗꯣ ꯍꯧꯖꯤꯛꯇꯤ ꯅꯪꯒꯤ ꯘꯥꯠꯇ ꯑꯩꯁꯦ ꯂꯩꯔꯕꯅꯤ, ꯅꯪꯕꯨ ꯉꯥꯏꯗꯨꯅ ꯂꯩꯔꯤ, ꯑꯩꯒꯤ ꯁꯛꯇꯝ ꯃꯨꯔꯇꯤꯁꯦ ꯅꯪꯅ ꯁꯥꯎꯒꯕ?" ꯍꯥꯏꯗꯅ ꯌꯥꯊꯪ ꯄꯤ꯫ ꯑꯗꯨꯅ ꯑꯍꯤꯡꯗꯨꯗ ꯃꯤꯀꯞ ꯊꯣꯛꯂꯛꯇꯨꯅ ꯃꯥꯒꯤ ꯊꯧꯃꯤ ꯂꯥꯟꯃꯤꯁꯤꯡꯒ ꯂꯣꯏꯅꯅ ꯏꯟꯗ꯭ꯔꯙꯨꯝ ꯀꯧꯕ ꯅꯤꯡꯊꯧꯅ ꯀ꯭ꯔꯤꯁꯅꯁꯤꯕꯨ ꯃꯥꯒꯤ ꯘꯥꯠꯇꯒꯤ ꯆꯞ ꯆꯥꯅ ꯐꯪꯉꯕꯗ ꯃꯗꯨꯗ ꯂꯩꯔꯝꯃꯤꯕ ꯁꯛꯇꯝ ꯃꯨꯔꯇꯤꯗꯨꯅꯤ ꯏꯟꯗ꯭ꯔꯙꯨꯝ ꯀꯧꯕ ꯅꯤꯡꯊꯧꯅ ꯁꯥꯈꯤꯕ ꯀ꯭ꯔꯤꯁꯅ ꯖꯒꯅꯥꯊꯒꯤ ꯃꯨꯔꯇꯤ ꯅꯤꯔꯨꯄꯟ ꯇꯧꯕꯁꯤ ꯃꯁꯤꯅꯤ ꯍꯥꯏꯗ꯫ ꯃꯔꯝ ꯑꯗꯨꯅ ꯖꯒꯅꯥꯊꯒꯤ ꯑꯥꯔꯇꯤꯁꯤ ꯑꯩꯈꯣꯏꯅ ꯀꯥꯡꯗ ꯅꯠꯇ꯭ꯔꯒ ꯀꯔꯤꯒꯨꯝꯕ ꯃꯇꯝꯗ ꯖꯒꯅꯥꯊ ꯑꯥꯔꯇꯤ ꯆꯠꯄ ꯃꯇꯝꯗ ꯏꯟꯗ꯭ꯔꯙꯨꯝꯃꯦ ꯕꯅꯥꯏ ꯂꯣꯏꯔꯦ, ꯏꯟꯗ꯭ꯔꯙꯨꯝꯒꯤ ꯃꯃꯤꯡꯁꯤ ꯖꯒꯅꯥꯊꯒꯤ ꯑꯥꯔꯇꯤꯗ ꯄꯜꯂꯤꯕꯁꯤ ꯃꯔꯝꯁꯤꯅꯤ꯫ ꯃꯔꯝ ꯑꯗꯨꯅ ꯍꯟꯗꯛ ꯆꯩꯇꯟꯌ ꯗꯦꯕꯅ ꯚꯥꯔꯠꯁꯤꯗ ꯊꯣꯛꯏꯕ ꯚꯒꯋꯥꯟꯒꯤ ꯏꯁꯣꯔꯒꯤ ꯊꯕꯛ ꯊꯧꯔꯝ ꯃꯌꯥꯝ ꯑꯃ ꯆꯍꯤꯁꯤꯃꯒꯤ ꯃꯅꯨꯡꯗ ꯂꯩꯔꯤ꯫ ꯃꯗꯨꯒꯤ ꯃꯅꯨꯡꯗ ꯔꯊ ꯖꯇ꯭ꯔꯥ ꯍꯥꯏꯕ ꯑꯃ ꯂꯩ꯫ ꯔꯊ ꯖꯇ꯭ꯔꯥꯁꯤ ꯆꯩꯇꯟꯌ ꯗꯦꯕꯅ ꯈ꯭ꯋꯥꯏꯗꯒꯤ ꯆꯥꯎꯕ ꯀ꯭ꯔꯤꯁꯅ ꯖꯟꯃꯥꯁꯇꯃꯤꯅꯆꯤꯡꯕ, ꯗꯨꯔꯒꯥ ꯄꯨꯖꯥꯅꯆꯤꯡꯕ ꯄꯨꯝꯅꯃꯛꯇꯒꯤ ꯈ꯭ꯋꯥꯏꯗꯒꯤ ꯆꯥꯎꯕ ꯎꯠꯁꯕꯁꯤ, ꯚꯒꯋꯥꯟꯒꯤ ꯎꯠꯁꯕꯁꯤ ꯔꯊ ꯖꯇ꯭ꯔꯥꯁꯤꯅꯤ꯫ ꯃꯔꯝ ꯑꯗꯨꯅ ꯆꯩꯇꯟꯌ ꯗꯦꯕꯅ ꯇꯥꯛꯄꯤꯔꯝꯃꯤ꯫ ꯃꯔꯝ ꯑꯗꯨꯅ ꯔꯊ ꯖꯇ꯭ꯔꯥꯁꯤ ꯚꯥꯔꯠꯇ ꯅꯠꯇꯅ ꯄ꯭ꯔꯤꯊꯤꯕꯤꯒꯤ ꯃꯐꯝ ꯂꯩꯕꯥꯛ 84ꯅꯆꯤꯡꯕꯗ ꯍꯌꯦꯡ ꯀꯥꯡꯁꯤ ꯆꯤꯡꯒꯅꯤ꯫ ꯃꯔꯝ ꯑꯗꯨꯅ ꯍꯟꯗꯛ ꯔꯊ ꯖꯇ꯭ꯔꯥꯁꯤ ꯑꯩꯈꯣꯏꯅ ꯀꯥꯡ ꯍꯥꯏꯔꯒ ꯑꯩꯈꯣꯏꯒꯤ ꯁꯝꯄ꯭ꯔꯗꯥꯏꯒꯤꯗꯤ ꯂꯩꯖꯗꯕ ꯀꯧꯕꯅꯤꯅ ꯀꯥꯡꯁꯦ ꯑꯃꯨꯛ ꯁꯥꯈꯤꯕꯁꯤꯅ ꯆꯍꯤ ꯀꯌꯥ ꯆꯠꯂꯤ꯫ ꯀꯥꯡꯁꯤ ꯆꯍꯤꯒꯤ ꯑꯃꯃꯝꯇ ꯁꯥꯒꯅꯤ꯫ ꯅꯍꯥꯟꯒꯤ ꯁ꯭ꯅꯥꯟ ꯖꯇ꯭ꯔꯥꯗꯒꯤ ꯀꯥꯡꯒꯤ ꯉꯁꯤ ꯆꯟꯕ ꯍꯧꯔꯦ꯫ ꯀꯥꯡꯁꯤ ꯑꯍꯨꯝ ꯆꯤꯡꯒꯅꯤ꯫ ꯔꯊ ꯖꯇ꯭ꯔꯥ ꯃꯇꯝꯗ ꯑꯍꯥꯟꯕ ꯀꯥꯡꯁꯤ ꯖꯒꯅꯥꯊꯒꯤ ꯑꯣꯏꯒꯅꯤ, ꯑꯅꯤꯁꯨꯕꯅ ꯖꯒꯅꯥꯊꯒꯤ ꯃꯅꯥꯎꯅꯨꯄꯥ, ꯃꯊꯪ ꯁꯨꯕꯗ ꯃꯗꯨꯗ ꯃꯆꯟꯅꯨꯄꯤ ꯁꯨꯚꯗ꯭ꯔꯥꯒꯤ ꯑꯣꯏꯒꯅꯤ꯫ ꯀꯥꯡꯒꯤ ꯋꯥꯡꯕ ꯆꯥꯎꯕꯁꯨ ꯇꯣꯉꯥꯟ ꯇꯣꯉꯥꯜꯂꯤ꯫ ꯖꯒꯅꯥꯊꯒꯤ ꯀꯥꯡꯁꯤ ꯈꯨꯅꯤꯡ 25 ꯋꯥꯡꯉꯅꯤ, ꯃꯔꯥꯛꯅ ꯈꯨꯅꯤꯡ 12 ꯑꯣꯏꯒꯅꯤ, ꯆꯀꯥ 12 ꯄꯥꯟꯒꯅꯤ, ꯑꯗꯨꯒ ꯃꯥꯒꯤ ꯃꯆꯨꯁꯤ ꯏꯅꯥꯛꯄꯨ ꯑꯣꯏꯒꯅꯤ꯫ ꯑꯗꯨꯒ ꯕꯂꯚꯗ꯭ꯔꯒꯤꯗꯣ ꯃꯗꯨꯅ ꯀꯥꯡꯁꯤ ꯈꯨꯅꯤꯡ 23 ꯑꯣꯏꯒꯅꯤ, ꯃꯔꯥꯛꯅ ꯈꯨꯅꯤꯡ 8, 10 ꯑꯣꯏꯒꯅꯤ, ꯋꯥꯡꯕꯅ ꯈꯨꯅꯤꯡ 23 ꯑꯣꯏꯒꯅꯤ꯫ ꯑꯗꯨꯒ ꯁꯨꯚꯗ꯭ꯔꯥꯒꯤꯅ ꯑꯩꯈꯣꯏ ꯆꯀꯥꯁꯤ 8 ꯄꯥꯟꯒꯅꯤ, ꯃꯔꯥꯛꯁꯤ ꯃꯥꯏ ꯈꯨꯅꯤꯡ 8 ꯑꯣꯏꯒꯅꯤ, ꯋꯥꯡꯕꯅ ꯈꯨꯅꯤꯡ 21 ꯋꯥꯡꯉꯅꯤ꯫ ꯍꯥꯏꯔꯤꯕ ꯀꯥꯡꯁꯤ ꯑꯁꯤ ꯆꯤꯡꯉꯤ꯫ ꯑꯗꯨꯒ ꯍꯥꯏꯔꯤꯕ ꯀꯥꯡꯁꯤ ꯀꯥꯡ ꯂꯣꯏꯔꯕ ꯃꯇꯨꯡꯗ ꯃꯁꯤ ꯀꯥꯡꯁꯤ ꯑꯃꯨꯛ ꯁꯤꯖꯤꯟꯅꯔꯔꯣꯏ, ꯃꯊꯪꯒꯤ ꯑꯅꯧꯕ ꯑꯃꯃꯨꯛ ꯆꯟꯒꯅꯤ꯫ ꯍꯥꯏꯔꯤꯕ ꯃꯔꯝ ꯑꯗꯨꯅ ꯆꯩꯇꯟꯌ ꯗꯦꯕꯅ ꯅꯤꯇꯥꯏꯅꯟꯗꯒ ꯂꯣꯏꯅ ꯆꯩꯇꯟꯌ ꯗꯦꯕꯁꯤ ꯖꯒꯅꯥꯊꯒ ꯂꯤꯟ ꯑꯣꯏꯈ꯭ꯔ ꯃꯇꯨꯡꯗ ꯆꯩꯇꯟꯌꯒꯤ ꯄꯥꯔꯁꯠ ꯄꯨꯝꯅꯃꯛꯁꯤꯡꯁꯦ ꯂꯣꯏꯅ ꯄꯨꯔꯨꯁꯣꯠꯇꯝ ꯈꯦꯇ꯭ꯔꯗꯒꯤ ꯅꯤꯡꯉꯥꯏ ꯂꯩꯇ꯭ꯔꯕꯅꯤꯅ ꯑꯩꯈꯣꯏꯁꯨ ꯂꯩꯔꯨꯔ ꯀꯩꯗꯧꯒꯅꯤ ꯍꯥꯏꯅ ꯑꯌꯥꯝꯕꯁꯤꯡꯁꯦ ꯖꯒꯅꯥꯊꯒꯤ ꯃꯟꯗꯤꯔꯗꯒꯤ ꯊꯣꯔꯛꯈꯤ꯫ ꯍꯥꯏꯔꯤꯕ ꯖꯒꯅꯥꯊ ꯃꯟꯗꯤꯔꯁꯤꯒꯤ ꯃꯃꯤꯡꯁꯤ ꯗꯁꯔꯥꯖ ꯃꯟꯗꯤꯔ ꯍꯥꯏꯅ ꯀꯧꯏ꯫ ꯀꯔꯤꯒꯤꯗꯃꯛꯇꯅꯣ ꯍꯥꯏꯕꯗ ꯁꯤꯗ ꯄꯨꯡ 11 ꯇꯥꯔꯕꯅꯤꯅ꯫ ꯃꯔꯝ ꯑꯗꯨꯅ ꯍꯥꯏꯔꯤꯕ ꯗꯁꯔꯥꯖ ꯀꯧꯕꯒꯤ ꯃꯟꯗꯤꯔꯁꯤꯗ ꯖꯒꯅꯥꯊꯒꯤ ꯃꯟꯗꯤꯔꯁꯤ ꯐꯨꯠ 340 ꯈꯤꯇꯪ ꯍꯦꯜꯂꯤ꯫ ꯃꯗꯨ ꯆꯞ ꯆꯥꯕꯤꯗꯣ ꯑꯩ ꯍꯥꯏꯖ ꯉꯝꯗ꯭ꯔꯦ꯫ ꯍꯥꯏꯔꯤꯕꯁꯤ ꯃꯅꯥꯛꯇꯒꯤ ꯂꯦꯞꯄꯒ ꯃꯟꯗꯤꯔꯗꯨꯒꯤ ꯃꯊꯛꯇ ꯊꯦꯠꯂꯤꯕ ꯐꯤꯔꯥꯟꯁꯤ ꯎꯕ ꯉꯝꯗꯦ꯫ ꯑꯁꯤ ꯑꯉꯛꯄ ꯑꯃ꯫ ꯑꯅꯤꯁꯨꯕ ꯑꯉꯛꯄꯅ ꯐꯤꯔꯥꯟꯁꯤ, ꯐꯤꯔꯥꯟ ꯍꯥꯏꯁꯤꯗꯕꯨ ꯅꯨꯡꯁꯤꯠꯅ ꯍꯨꯝꯕ ꯃꯥꯏꯀꯩꯗ ꯐꯤꯔꯥꯟ ꯃꯇꯣꯟꯗ ꯆꯠꯀꯗꯕ, ꯑꯗꯨꯕꯨ ꯅꯨꯡꯁꯤꯠ ꯍꯨꯝꯕ ꯃꯥꯏꯀꯩꯗ ꯐꯤꯔꯥꯟ ꯃꯇꯣꯟꯁꯦ ꯑꯣꯟꯁꯤꯟꯕ꯫ ꯑꯇꯣꯞꯄ ꯃꯟꯗꯤꯔꯁꯤꯡꯗ ꯉꯝꯗꯦ꯫ ꯑꯅꯤꯁꯨꯕ ꯑꯉꯛꯄ꯫ ꯑꯍꯨꯝꯁꯨꯕ ꯑꯉꯛꯄꯁꯤꯅ ꯖꯒꯅꯥꯊ ꯃꯟꯗꯤꯔꯁꯤꯗ ꯀꯔꯤꯒꯨꯝꯕ ꯎꯆꯦꯛ ꯑꯃ ꯐꯥꯎꯕ ꯃꯟꯗꯤꯔ ꯃꯇꯣꯟꯗ ꯑꯝꯇ ꯇꯣꯡꯗꯕ, ꯃꯊꯛꯇ ꯀꯔꯤꯒꯨꯝꯕ ꯄꯥꯏ ꯉꯝꯗꯕ꯫ ꯃꯊꯪꯒꯤ ꯑꯉꯛꯄꯅ ꯖꯒꯅꯥꯊ ꯃꯟꯗꯤꯔꯁꯤꯗ ꯍꯦꯛ ꯃꯥꯒꯤ ꯈꯥꯖꯤꯜꯂꯤꯕꯗꯨꯒꯤ ꯃꯅꯨꯡꯗꯨꯗ ꯆꯪꯈ꯭ꯔꯒꯗꯤ ꯁꯃꯨꯗ꯭ꯔꯒꯤ ꯏꯔꯥꯎ ꯈꯣꯟ, ꯏꯁꯤꯡꯒꯤ ꯏꯅꯤꯟ ꯈꯣꯟꯁꯦ ꯇꯥꯕ ꯐꯪꯗꯦ꯫ ꯃꯅꯨꯡꯗ ꯆꯪꯈ꯭ꯔꯒꯗꯤ ꯇꯥꯕ ꯐꯪꯗꯦ꯫ ꯍꯦꯛ ꯃꯄꯥꯟ ꯊꯣꯛꯈ꯭ꯔꯒꯗꯤ ꯍꯧꯅ ꯇꯥꯍꯜꯂꯤ꯫ ꯃꯁꯤ ꯑꯉꯛꯄ ꯑꯃ꯫ ꯖꯒꯅꯥꯊ ꯃꯟꯗꯤꯔꯁꯤꯗ ꯊꯣꯡꯉꯤꯕ ꯑꯩꯈꯣꯏꯒꯤ ꯀꯣꯜꯂꯤꯛꯁꯤꯡꯁꯤ ꯃꯔꯣꯟ ꯇꯔꯦꯠ ꯇꯔꯦꯠ ꯑꯌꯥꯝꯕ ꯂꯣꯡꯒꯜꯂꯤ꯫ ꯃꯔꯣꯟ ꯇꯔꯦꯠꯁꯤꯒꯤ ꯈ꯭ꯋꯥꯏ ꯃꯇꯣꯟꯁꯤꯗ ꯊꯥꯡꯒꯠꯂꯤꯕ ꯀꯣꯟꯁꯤꯗ ꯃꯊꯦꯜꯁꯤꯅ ꯈ꯭ꯋꯥꯏꯗꯒꯤ ꯍꯥꯟꯅ ꯂꯣꯏ ꯍꯥꯏꯗꯅ ꯃꯁꯤ ꯄꯜꯂꯤ꯫ ꯑꯗꯨꯒ ꯃꯤ ꯂꯤꯁꯤꯡ ꯈꯔ ꯂꯥꯈ ꯈꯔ ꯂꯥꯛꯑꯁꯨ ꯊꯣꯡꯉꯤꯕ ꯊꯥꯛꯏꯕꯗꯨꯅ ꯋꯥꯠꯄ ꯑꯃꯗꯤ ꯂꯦꯝꯕ ꯂꯩꯇꯦ ꯍꯥꯏꯅ ꯃꯁꯤ ꯄꯜꯂꯤ꯫ ꯃꯔꯝꯗꯝ ꯑꯗꯨꯅ ꯖꯒꯅꯥꯊ ꯃꯟꯗꯤꯔꯁꯤ ꯑꯁꯨꯝꯅ ꯃꯥꯒꯤ ꯑꯉꯛꯄ 10ꯈꯛ ꯂꯩꯔꯤ꯫ ꯃꯔꯝ ꯑꯗꯨꯅ ꯗꯁꯔꯥꯁ ꯃꯟꯗꯤꯔ ꯍꯥꯏꯅ ꯀꯧꯏ꯫ ꯍꯥꯏꯔꯤꯕ ꯔꯊ ꯖꯇ꯭ꯔꯥꯁꯤ ꯍꯌꯦꯡ ꯃꯥꯒꯤ ꯃꯇꯝꯁꯨ ꯆꯪꯁꯤꯜꯂꯦ꯫ ꯆꯩꯇꯟꯌ ꯗꯦꯕꯅ ꯈ꯭ꯋꯥꯏꯗꯒꯤ ꯄꯥꯝꯖꯕꯁꯨ ꯔꯊ ꯖꯇ꯭ꯔꯥꯁꯤꯅꯤ꯫ ꯃꯔꯝ ꯑꯗꯨꯅ ꯔꯊ ꯖꯇ꯭ꯔꯥꯁꯤ ꯆꯩꯇꯟꯌꯒꯤ ꯄꯥꯔꯁꯠ ꯃꯌꯥꯝꯁꯤꯡꯁꯨ ꯍꯧꯖꯤꯛ ꯍꯧꯖꯤꯛ ꯒꯧꯗꯤꯌꯥ ꯃꯣꯠ ꯃꯌꯥꯝꯁꯤꯡꯁꯤꯅ ꯃꯥꯒꯤ ꯃꯥꯒꯤ ꯃꯣꯠ ꯈꯨꯗꯤꯡꯒꯤ ꯔꯊ ꯖꯇ꯭ꯔꯥ ꯍꯥꯏꯕꯁꯦ ꯂꯦꯡꯗꯅ ꯆꯩꯇꯟꯌꯒꯤ ꯌꯥꯊꯪꯅꯤ꯫ ꯃꯔꯝ ꯑꯗꯨꯅ ꯃꯁꯤ ꯂꯩꯈꯤꯗ꯭ꯔꯕꯤ ꯁꯩꯅꯥꯁꯤ, ꯁꯩꯅꯥ ꯒ꯭ꯔꯍꯟ ꯂꯧꯈ꯭ꯔꯕꯤ ꯕꯩꯁꯅꯕꯤ ꯃꯍꯥꯛ ꯑꯁꯤꯗꯤ ꯆꯩꯇꯟꯌꯒꯤ ꯑꯗꯨꯒꯨꯝꯕ ꯚꯛꯇꯤ, ꯆꯩꯇꯟꯌꯒꯤ ꯂꯝꯖꯦꯟ, ꯆꯩꯇꯟꯌ ꯇꯥꯛꯄꯤꯔꯝꯕꯗꯨꯗ ꯃꯍꯥꯛꯁꯤ ꯆꯠꯈ꯭ꯔꯕꯅꯤ꯫ ꯃꯔꯝ ꯑꯗꯨꯅ ꯂꯥꯛꯄꯤꯔꯤꯕ ꯇꯤꯟꯕꯤꯔꯤꯕ ꯕꯩꯁꯅꯕꯤꯁꯤꯡꯅ ꯅꯅꯥꯏ ꯑꯩꯅ ꯆꯩꯇꯟꯌ ꯆꯔꯤꯇꯥꯃ꯭ꯔꯤꯇ ꯑꯃꯗꯤ ꯁ꯭ꯔꯤꯃꯗ ꯚꯥꯒꯕꯇꯅꯆꯤꯡꯕꯗꯒꯤ ꯈꯔ ꯈꯔꯈꯛ ꯂꯧꯈꯠꯆꯔꯒ ꯖꯒꯅꯥꯊ ꯁꯔꯕꯥꯕꯂꯤꯗꯒꯤ ꯃꯇꯦꯛ ꯃꯇꯦꯛ ꯈꯔ ꯈꯔ ꯂꯧꯈꯠꯂꯒ ꯁꯣꯟꯖꯔꯤꯕꯁꯤ ꯀꯅꯥꯒꯤꯗꯃꯛꯇꯅꯣ? ꯃꯁꯤ ꯕꯩꯁꯅꯕꯤꯗꯨꯒꯤ ꯃꯪꯒꯜ ꯑꯣꯏꯅꯕꯒꯤꯗꯃꯛꯇꯅꯤ꯫ ꯃꯔꯝ ꯑꯗꯨꯅ ꯂꯥꯛꯄꯤꯔꯤꯕ ꯇꯤꯟꯕꯤꯔꯤꯕ ꯕꯩꯁꯅꯕꯤꯁꯤꯡ ꯀꯔꯤꯒꯤꯗꯃꯛꯇꯅꯣ? ꯍꯥꯏꯔꯤꯕ ꯃꯍꯥꯛ ꯑꯗꯨ ꯃꯪꯒꯣꯜ ꯑꯣꯏꯅꯕꯒꯤꯗꯃꯛꯇꯅꯤ꯫ ꯃꯔꯝ ꯑꯗꯨꯅ ꯂꯥꯛꯄꯤꯔꯤꯕ ꯇꯤꯟꯕꯤꯔꯤꯕ ꯕꯩꯁꯅꯕꯤꯁꯤꯡꯅ ꯍꯔꯦ ꯀ꯭ꯔꯤꯁꯅ ꯍꯥꯏꯔꯤꯕ ꯅꯥꯝ ꯑꯗꯨ ꯁꯣꯏꯗꯅ ꯆꯩꯇꯟꯌꯅ ꯄꯦꯟꯕꯤꯗꯅ ꯉꯁꯤꯒꯤ ꯂꯩꯈꯤꯗ꯭ꯔꯤꯕ ꯁꯩꯅꯥ ꯑꯁꯤꯗꯤ ꯃꯥꯒꯤ ꯃꯅꯥꯏꯒꯤ ꯃꯅꯥꯏ ꯑꯣꯏꯅ ꯂꯩꯗꯨꯅ ꯒꯣꯂꯣꯛ ꯊꯥꯡꯗ ꯑꯗꯨꯝ ꯅꯨꯡꯉꯥꯏꯅ꯫